ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯋꯥꯈꯜꯅ ꯁꯥꯒꯠꯆꯗꯨꯅ ꯏꯖꯕ ꯑꯀꯤꯕ ꯋꯥꯔꯤ ꯑꯃꯈꯛꯁꯨ ꯉꯁꯤ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯊꯋꯥꯏꯃꯤ꯫ ꯋꯥꯔꯤ ꯑꯁꯤꯕꯨ ꯏꯕꯤꯔꯛꯄ ꯔꯨꯄꯛ ꯊꯤꯌꯥꯝ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯁꯅꯥꯊꯣꯏꯅ, "ꯇꯥꯃꯣ, ꯇꯥꯃꯣ, ꯌꯥꯝꯅ ꯃꯝꯃꯤ ꯃꯐꯝꯁꯤ, ꯀꯔꯤꯃꯠꯇ ꯎꯕ ꯐꯪꯗ꯭ꯔꯦ꯫" ꯃꯤꯀꯨꯞꯁꯤꯗ ꯏꯈꯪ ꯈꯪꯍꯧꯗꯅ ꯁꯅꯥꯊꯣꯏꯒꯤ ꯃꯤꯠꯃꯥꯡꯃꯛꯇꯗ ꯐꯤꯕꯝ ꯁꯣꯛꯅ ꯀꯥꯏꯔꯕ ꯅꯤꯄꯥ ꯑꯃꯒꯤ ꯐꯤꯕꯝꯗ ꯃꯃꯥꯏ ꯃꯃꯤꯠ ꯃꯌꯦꯛ ꯁꯦꯡꯅ ꯎꯕ ꯐꯪꯗꯅ ꯃꯁꯦꯛ ꯃꯉꯥꯜ ꯑꯣꯏꯅ ꯃꯨꯁꯤꯟ ꯃꯨꯅ ꯃꯈꯨꯠꯇ ꯊꯥꯡꯒꯣꯜ ꯑꯃ ꯄꯥꯏꯔꯒ ꯃꯥꯒꯤ ꯃꯅꯥꯛ ꯇꯝꯅ ꯆꯪꯁꯤꯜꯂꯛꯏ꯫ ꯃꯗꯨ ꯎꯕꯗ ꯁꯅꯥꯊꯣꯏ ꯃꯈꯣꯜ ꯊꯣꯛꯅ ꯀꯟꯅ ꯂꯥꯎꯔꯛꯏ, "ꯏꯃꯥ!" ꯇꯨꯝꯂꯝꯕꯗꯒꯤ ꯂꯣꯡꯅ ꯐꯨꯛ ꯍꯧꯒꯠꯇꯨꯅ ꯁꯣꯔ ꯊꯕꯦꯠ ꯊꯕꯦꯠ ꯍꯣꯟꯗꯨꯅ ꯐꯝꯂꯤ ꯐꯃꯨꯡꯗꯨꯗ꯫ ꯄꯥꯈꯠꯅ ꯂꯥꯎꯔꯛꯄ ꯈꯣꯟꯖꯦꯜ ꯑꯗꯨꯅ ꯅꯤꯜ ꯈꯣꯡꯗ꯭ꯔꯕ ꯑꯍꯤꯡ ꯑꯗꯨꯒꯤ ꯑꯆꯤꯛꯄꯗꯨꯁꯨ ꯊꯨꯒꯥꯏꯔꯦ꯫ ꯃꯅꯥꯛꯇ ꯍꯤꯞꯂꯤꯕ ꯃꯥꯒꯤ ꯅꯨꯄꯥ ꯊꯣꯏꯕꯗꯨ ꯏꯄꯥ ꯄꯥꯈꯠꯅ ꯃꯥꯒꯤ ꯅꯨꯄꯤ ꯑꯗꯨꯗ ꯑꯣꯟꯁꯤꯜꯂꯛꯏ꯫ "ꯊꯣꯏ, ꯀꯩꯗꯧꯔꯒꯦ ꯅꯪꯕꯣ? ꯑꯁ, ꯅꯃꯥꯏ ꯅꯃꯤꯠꯀꯥꯁꯤ ꯍꯨꯃꯥꯡ ꯉꯥꯛꯇ ꯉꯥꯏꯔꯦ꯫ ꯁꯤ, ꯏꯁꯤꯡꯁꯤ ꯈꯔ ꯈꯖꯤꯛ ꯊꯛꯆꯤꯜꯂꯨ꯫ ꯁꯣꯔꯗꯣ ꯆꯥꯅꯤꯡ ꯇꯥꯅ ꯑꯃꯨꯛꯇ ꯍꯣꯜꯂꯨꯁꯤ꯫" ꯁꯤ ꯍꯥꯏꯔꯒ ꯅꯥꯀꯜꯗ ꯂꯩꯔꯤꯕ ꯖꯛꯇꯨꯗꯒꯤ ꯏꯁꯤꯡ ꯒ꯭ꯂꯥꯁꯇ ꯈꯖꯤꯛ ꯍꯩꯔꯒ ꯄꯤꯊꯛꯄꯤꯔꯦ꯫ "ꯇꯥꯃꯣ, ꯑꯩ ꯌꯥꯝꯅ ꯄꯥꯈꯠꯂꯤ꯫ ꯋꯥꯈꯜꯁꯤ ꯏꯁꯣꯏ ꯁꯣꯏꯕꯒꯨꯝꯅ ꯑꯩꯁꯦ, ꯑꯗꯨꯒꯁꯨ ꯃꯪꯗ ꯃꯐꯝ ꯃꯔꯥꯡ ꯈꯪꯗꯕ ꯖꯒꯥ ꯑꯃ ꯎꯔꯝꯃꯤ꯫ ꯑꯩ ꯌꯥꯝ ꯀꯤꯔꯦ꯫ ꯀꯅꯥꯅꯣ ꯀꯗꯥꯏꯗꯒꯤꯅꯣꯁꯨ ꯁꯛꯐꯝꯁꯨ ꯁꯦꯡꯗꯕ ꯅꯤꯄꯥ ꯑꯃꯒꯤ ꯐꯤꯕꯝ ꯑꯃꯁꯨ ꯎꯏ꯫ ꯑꯩ ꯌꯥꯝꯅ ꯀꯤꯗ꯫" ꯊꯣꯏꯕꯅ ꯁꯅꯥꯊꯣꯏꯁꯤꯕꯨ ꯊꯣꯏ ꯊꯣꯏ ꯍꯥꯏꯗꯅ ꯀꯧ꯫ "ꯊꯣꯏ, ꯁꯤ ꯅꯪꯅ ꯋꯥꯈꯜꯗꯣ ꯄꯪꯈꯟꯗ ꯈꯟꯖꯤꯟꯕꯒꯤ ꯇꯧꯔꯤꯅꯤ꯫ ꯃꯪꯒꯤ ꯋꯥꯕꯨ ꯃꯀꯨ ꯃꯪ ꯍꯥꯏꯗꯨꯅꯤ꯫ ꯑꯩꯉꯣꯟꯗ ꯌꯦꯡꯉꯛꯎꯁꯤ꯫ ꯗꯣꯛꯇꯔꯅ ꯅꯨꯡꯉꯥꯏꯇꯕ ꯋꯥꯈꯜ ꯑꯃꯠꯇꯁꯨ ꯈꯟꯕ ꯌꯥꯗꯦ ꯍꯥꯏꯔꯤꯕꯗꯨꯗꯤ꯫ ꯍꯧꯖꯤꯛꯇꯤ ꯄꯨꯝꯅꯃꯛ ꯍꯧꯈ꯭ꯔꯕꯅꯤ꯫ ꯅꯪꯅ ꯑꯩꯒꯤꯗꯤ ꯂꯣꯏꯅꯃꯛꯅꯤ꯫ ꯑꯗꯨꯒ ꯅꯪꯒꯤꯗꯃꯛꯇꯁꯨꯅꯤ ꯑꯩꯅ ꯉꯁꯤ ꯍꯤꯡꯂꯤꯕꯁꯤ꯫ ꯁꯤ ꯅꯣꯡꯁꯨ ꯉꯥꯟꯒꯗꯕ ꯀꯨꯏꯔꯛꯇ꯭ꯔꯕꯅꯤ꯫ ꯉꯥꯏꯍꯥꯛ ꯄꯣꯊꯥꯅꯕ ꯇꯧꯁꯤ꯫" ꯊꯣꯏꯕꯅ ꯁꯅꯥꯊꯣꯏꯒꯤ ꯂꯤꯡꯖꯨꯝ ꯑꯅꯤ ꯑꯗꯨꯗ ꯃꯈꯨꯠ ꯑꯅꯤꯗꯨꯅ ꯇꯞꯅ ꯄꯥꯏꯗꯨꯅ ꯃꯁꯥꯗꯨ ꯍꯤꯞꯊꯍꯜꯂꯤ꯫ ꯁꯅꯥꯊꯣꯏꯒꯤ ꯃꯔꯥꯏꯕꯛꯇ ꯅꯨꯡꯁꯤꯅ ꯆꯨꯞꯄꯤꯗꯨꯅ, "ꯑꯩꯁꯨ ꯅꯥꯀꯜꯗ ꯍꯤꯞꯂꯤꯕꯁꯤꯗꯤ ꯀꯔꯤꯒꯤꯅꯣ ꯅꯪꯅ ꯀꯤꯗꯣꯏꯁꯦ?" ꯄ꯭ꯔꯀꯤꯇꯤꯒꯤ ꯈꯨꯠꯁꯦꯝꯗꯤ ꯍꯣꯡꯕ ꯅꯥꯏꯗꯦ꯫ ꯑꯃꯝꯕ ꯑꯍꯤꯡ ꯑꯗꯨꯅ ꯍꯦꯛ ꯍꯧꯈꯤꯕꯒ, ꯅꯨꯡꯁꯤꯔꯕ ꯆꯦꯛꯂꯥ ꯀꯌꯥꯒꯤ ꯈꯣꯟꯖꯦꯜꯇꯅ ꯁꯨꯔ ꯀꯥꯏꯗ ꯆꯤꯡꯈꯩꯗ ꯇꯞꯅ ꯇꯞꯅ ꯐꯤꯗꯨꯞ ꯍꯨꯜꯂꯛꯂꯤꯕ ꯀꯣꯔꯧꯍꯟꯕꯕꯨ ꯀꯧꯊꯣꯛꯄꯒꯨꯝ ꯊꯣꯛꯂꯤ꯫ ꯑꯃꯨꯛꯁꯨ ꯇꯥꯝꯅ ꯍꯧꯔꯤꯕ ꯆꯤꯡꯌꯥ ꯑꯗꯨꯒꯤ ꯍꯩꯄꯥꯜ ꯂꯩꯄꯥꯜ ꯀꯌꯥ ꯑꯗꯨꯒꯤ ꯃꯁꯥ ꯃꯔꯦꯡꯇꯅ ꯃꯂꯪ ꯃꯥꯒꯤ ꯁꯥꯎꯝꯗ ꯅꯣꯝ ꯅꯣꯝ ꯍꯥꯏ ꯍꯨꯝꯗꯨꯅ ꯑꯉꯟꯕ ꯑꯌꯨꯛꯇꯨꯒꯤ ꯃꯒꯨꯜ ꯍꯦꯟꯅ ꯍꯥꯞꯂꯤ꯫ ꯀꯌꯥꯗ ꯅꯤꯡꯊꯤꯖꯈ꯭ꯔꯕ ꯑꯌꯨꯛꯅꯣ! ꯉꯥꯏꯍꯥꯛꯀꯤ ꯃꯇꯨꯡꯗ ꯁꯅꯥꯊꯣꯏ ꯏꯔꯨꯖꯕ ꯂꯣꯏꯔꯒ ꯃꯄꯨꯔꯣꯏꯕꯒꯤ ꯆꯥ ꯂꯣꯟꯅꯕ ꯍꯣꯠꯅꯔꯤ꯫ ꯀꯤꯆꯟꯒꯤ ꯅꯥꯀꯟꯗ ꯐꯖꯅ ꯂꯩꯇꯦꯡꯂꯕ ꯒꯝꯂꯥꯁꯤꯡ ꯑꯗꯨꯁꯨ ꯃꯤꯡꯁꯦꯜꯅ ꯈꯟꯖꯔꯕꯁꯨ ꯏꯉꯥꯟ ꯉꯥꯟꯅ ꯎꯕ ꯐꯪꯂꯤ꯫ ꯇꯦꯅꯋꯥ ꯃꯍꯥꯛꯁꯨ ꯃꯇꯝ ꯑꯣꯏꯕꯅꯔ ꯇꯥꯝꯅ ꯇꯥꯝꯅ ꯈꯣꯡꯗꯨꯅ ꯃꯤꯠꯀꯨꯞꯁꯤ ꯑꯆꯤꯛꯄꯁꯤꯕꯨ ꯊꯨꯒꯥꯏꯔꯤ꯫ ꯃꯤꯡꯁꯦꯜꯗꯨꯒꯤ ꯅꯥꯀꯜꯗ ꯍꯧꯔꯤꯕ ꯑꯉꯥꯡꯕ ꯒꯨꯂꯥꯞꯇꯨꯗ ꯇꯣꯡꯗꯨꯅ ꯁꯅꯥꯊꯣꯏꯗ ꯑꯣꯟꯁꯤꯟꯗꯨꯅ ꯈꯣꯡꯕꯒ ꯆꯞ ꯃꯥꯟꯅꯈ꯭ꯔꯦ꯫ ꯏꯈꯪ ꯈꯪꯍꯧꯗꯦ ꯀꯗꯣꯝꯗꯒꯤ ꯍꯨꯝꯖꯤꯜꯂꯛꯄ ꯁꯥꯎꯝꯅꯣ꯫ ꯑꯌꯨꯛꯇꯨꯒꯤ ꯐꯖꯔꯕ ꯗ꯭ꯔꯤꯁ꯭ꯌ ꯑꯗꯨꯕꯨ ꯑꯌꯦꯠ ꯑꯄꯟ ꯄꯤꯕꯒꯨꯝ꯫ "ꯏꯃꯥ, ꯏꯃꯥ, ꯑꯩꯕꯨ ꯇꯥꯟꯅꯔꯛꯑꯣ꯫ ꯀꯦꯀꯨ ꯂꯣꯠꯄꯤ ꯁꯥꯟꯅꯁꯦ꯫ ꯍꯤ ꯍꯤ ꯍꯤ꯫" ꯁꯅꯥꯊꯣꯏ ꯀꯔꯣꯝꯗꯒꯤꯅꯣ ꯇꯥꯔꯤꯕꯁꯤꯕꯨ ꯍꯥꯏꯗꯨꯅ ꯌꯦꯡꯂꯛꯂꯝꯃꯤ꯫ ꯀꯅꯥꯁꯨ ꯎꯕꯗꯤ ꯐꯪꯗꯦ ꯃꯤꯡꯁꯦꯜꯗꯨꯒꯤ ꯋꯥꯡꯃꯗ꯫ ꯊꯣꯏꯕꯅ, "ꯊꯣꯏ, ꯇꯥꯔꯤꯕꯔꯣ ꯅꯪꯕꯣ? ꯅꯪꯒꯤ ꯆꯥꯗꯨꯕꯨ ꯂꯣꯏꯗ꯭ꯔꯤꯕꯔꯣ? ꯑꯩ ꯊꯕꯛ ꯆꯠꯀꯗꯕ ꯂꯩꯅꯦ꯫" ꯁꯅꯥꯊꯣꯏ ꯑꯉꯥꯡꯗꯨꯒꯤ ꯈꯣꯟꯖꯦꯜꯗꯨꯗ ꯂꯨꯞꯂꯨꯔꯤꯉꯩ ꯃꯤꯀꯨꯞꯁꯤꯗ ꯃꯄꯨꯔꯣꯏꯕꯅ ꯀꯧꯔꯛꯄꯗꯣ ꯇꯥꯕꯗ ꯑꯃꯨꯛ ꯑꯃꯨꯛꯁꯨ ꯃꯁꯥꯗꯨ ꯏꯈꯪ ꯈꯪꯏ꯫ ꯁꯅꯥꯊꯣꯏ ꯏꯄꯥ ꯄꯥꯈꯠꯅ, "ꯇꯥꯃꯣ, ꯂꯣꯏꯔꯦ, ꯂꯣꯏꯔꯦ꯫" ꯆꯥꯗꯨ ꯃꯄꯨꯔꯣꯏꯕꯗ ꯄꯤ꯫ ꯊꯣꯏꯕꯅ, "ꯍꯥꯏ, ꯅꯪꯕꯨ ꯀꯔꯤ ꯑꯃꯨꯛ ꯇꯧꯔꯕꯒꯦꯅꯦ? ꯅꯁꯥꯗꯨ ꯏꯄꯥ ꯄꯥꯈꯠꯄꯒꯨꯝ ꯀꯔꯤꯒꯨꯝ ꯇꯧꯔꯤꯕꯗꯨꯕꯣ?" "ꯍꯥ, ꯀꯩꯁꯨ ꯇꯧꯗꯦꯗ꯫ ꯊꯕꯛ ꯆꯠꯀꯅꯤ ꯍꯥꯏꯗꯨꯗ ꯊꯦꯡꯈ꯭ꯔꯅꯤ ꯍꯥꯏꯗꯅ ꯍꯣꯕꯦ ꯍꯣꯕꯦ ꯆꯥ ꯁꯤꯜꯂꯨꯂꯛꯄꯗ ꯑꯣꯏꯔꯤꯅꯤꯗ꯫" "ꯏꯍꯦ, ꯑꯁꯤꯒꯤ ꯑꯣꯏꯔꯦ꯫ ꯑꯗꯨ ꯑꯩꯅ ꯆꯠꯊꯣꯛꯈ꯭ꯔꯒ ꯅꯪ ꯍꯤꯗꯥꯛ ꯆꯥꯕ ꯀꯥꯎꯅꯤꯀꯣ꯫ ꯆꯥꯗꯨ ꯊꯛꯅ ꯊꯛꯅꯅꯤ ꯍꯥꯏꯔꯤꯕ꯫" "ꯇꯞꯅ ꯊꯛꯄꯤꯌꯣ, ꯆꯥꯗꯨ ꯁꯥꯔꯤꯕꯅꯤ꯫" ꯊꯣꯏꯕ ꯆꯥꯗꯨ ꯊꯛꯄ ꯂꯣꯏꯔꯗꯨꯅ ꯊꯕꯛ ꯆꯠꯀꯗꯕꯒꯤ ꯃꯈꯣꯡ ꯈꯣꯡꯐꯝ ꯑꯅꯤ ꯑꯍꯨꯝꯂꯛ ꯊꯥꯡꯕꯒ ꯃꯃꯥꯏꯗꯨ ꯁꯅꯥꯊꯣꯏꯗ ꯂꯩꯁꯤꯜꯂꯛꯏ꯫ "ꯇꯥꯃꯣ, ꯀꯔꯤ ꯑꯀꯥꯎꯕ?" ꯅꯣꯛꯃꯤ ꯅꯣꯛꯃꯤ, "ꯅꯪꯒꯤ ꯆꯥꯗꯣ ꯌꯥꯝꯅ ꯍꯥꯎꯋꯦ꯫" "ꯑꯁ, ꯑꯁꯤꯒꯤꯕꯨ ꯊꯑꯣꯏꯅ?" "ꯅꯪ ꯆꯦꯛꯁꯤꯟꯅ ꯂꯩꯔꯝꯃꯨꯀꯣ꯫ ꯑꯗꯣ ꯑꯩ ꯑꯃꯨꯛ ꯆꯠꯂꯒꯦ꯫" "ꯆꯠꯂꯒꯦ ꯍꯥꯏꯅꯨ ꯍꯥꯏꯍꯩꯗꯦ꯫ ꯆꯠꯂꯨꯈꯤꯒꯦ ꯍꯥꯏꯌꯣꯕ꯫" "ꯑꯗꯨꯗꯤ ꯑꯩ ꯑꯃꯨꯛ ꯆꯠꯂꯨꯈꯤꯒꯦ꯫" ꯁꯅꯥꯊꯣꯏꯁꯨ ꯎꯝ ꯍꯥꯏꯕꯒꯤ ꯃꯇꯧꯒꯨꯝ ꯃꯉꯛꯇꯨ ꯅꯣꯝ꯫ ꯊꯣꯏꯕꯁꯨ ꯃꯊ꯭ꯋꯥꯏꯅ ꯈꯣꯏꯗꯥꯖꯅ ꯂꯩꯖꯈꯤꯕ i20ꯗꯨꯃ ꯁ꯭ꯇꯥꯔꯠ ꯐꯠ ꯇꯧꯗꯨꯅ ꯁꯨꯃꯥꯡꯗꯨꯗꯒꯤ ꯊꯧꯗꯣꯛꯈ꯭ꯔꯦ꯫ ꯁꯅꯥꯊꯣꯏ ꯐꯣꯟꯗ ꯋꯥꯔꯤ ꯁꯥꯔꯤ꯫ "ꯅꯪꯕꯨ ꯀꯔꯝ ꯀꯥꯟꯗ ꯂꯥꯛꯇꯣꯏꯅꯣ? ꯁꯤꯗ ꯇꯥꯃꯣꯅ ꯊꯕꯛ ꯆꯠꯊꯣꯛꯈ꯭ꯔꯒ ꯌꯨꯝꯁꯤꯗ ꯏꯊꯟꯇ ꯏꯍꯥꯡ ꯍꯥꯡꯅ ꯑꯗꯨꯃꯛ ꯂꯩꯍꯧꯕꯁꯤ ꯅꯨꯡꯉꯥꯏꯇꯦ꯫ ꯑꯗꯣ ꯅꯪ ꯍꯣꯔꯦꯟ ꯂꯥꯛꯎꯀꯣ꯫ ꯑꯩꯅꯁꯨ ꯃꯉꯣꯟꯗ ꯍꯥꯏꯈ꯭ꯔꯕꯅꯤ꯫" "ꯍꯣꯏ, ꯍꯣꯏ, ꯐꯔꯦ, ꯐꯔꯦ꯫ ꯑꯗꯨꯗꯤ ꯊꯝꯃꯦ꯫" ꯁꯅꯥꯊꯣꯏꯁꯨ ꯃꯥꯒꯤ ꯀꯥꯗ ꯆꯪꯒꯦ ꯍꯥꯏꯗꯅ ꯁ꯭ꯇꯤꯌꯔꯗꯨꯗ ꯀꯥꯈꯠꯂꯛꯏ꯫ ꯃꯤꯠꯀꯨꯞꯁꯤꯗ ꯃꯍꯥꯛꯀꯤ ꯃꯇꯨꯡ ꯑꯗꯣꯝꯗ ꯀꯅꯥꯒꯨꯝꯕ ꯑꯃ ꯂꯦꯞꯂꯒ ꯃꯉꯣꯟꯗ ꯃꯨꯅ ꯌꯦꯡꯂꯤꯕꯗꯣ ꯃꯃꯥꯡꯗ ꯆꯥꯎꯅ ꯊꯦꯠꯂꯤꯕ ꯋꯥꯜ ꯑꯗꯨꯒꯤ ꯃꯤꯡꯁꯦꯜꯗꯨꯗ ꯃꯌꯦꯛ ꯁꯦꯡꯅ ꯎꯔꯤ꯫ "ꯇꯥꯃꯣ," ꯃꯆꯤꯜꯗ ꯇꯞꯅ ꯁꯣꯜꯂꯤ꯫ ꯃꯃꯥꯏꯗꯨꯁꯨ ꯇꯞꯅ ꯇꯞꯅ ꯂꯩꯊꯣꯔꯛꯄꯗ ꯇꯨꯡꯗꯗꯤ ꯀꯅꯥꯁꯨ ꯂꯩꯕ ꯎꯗꯦ꯫ ꯃꯄꯥꯜꯗꯁꯨ ꯀꯅꯥꯃꯠꯇ ꯂꯩꯇꯦ꯫ ꯋꯥꯈꯜꯗ ꯆꯤꯡꯅꯕꯗꯤ ꯄꯣꯛꯏ꯫ ꯑꯗꯨꯕꯨ ꯀꯔꯤꯁꯨ ꯑꯣꯏꯔꯝꯂꯣꯏ꯫ ꯃꯥꯒꯤ ꯋꯥꯈꯜꯗ ꯚꯥꯞ ꯑꯣꯏ ꯀꯔꯤ ꯑꯣꯏ ꯑꯣꯏꯔꯤꯅꯤ ꯈꯟꯖꯩ꯫ ꯑꯗꯨꯗꯒꯤ ꯁꯅꯥꯊꯣꯏ ꯀꯥꯗ ꯆꯪꯈ꯭ꯔꯦ꯫ ꯅꯨꯡꯗꯥꯡꯒꯤ ꯃꯇꯝꯅꯤ꯫ ꯃꯄꯨꯔꯣꯏꯕꯒ ꯂꯣꯏꯅꯅ ꯁꯣꯐꯥꯗ ꯐꯝꯗꯨꯅ ꯃꯅꯥꯎꯅꯨꯄꯤꯒ ꯃꯥꯒꯤ ꯃꯃꯥꯒ ꯂꯥꯛꯄ ꯉꯥꯏꯔꯤ ꯁꯅꯥꯊꯣꯏ꯫ ꯉꯥꯏꯍꯥꯛ ꯂꯩꯔꯒ ꯊꯣꯡꯒꯤ ꯕꯦꯜ ꯑꯗꯨ ꯌꯩꯔꯛꯏ꯫ ꯁꯅꯥꯊꯣꯏ ꯊꯣꯡ ꯍꯥꯡꯅꯕ ꯆꯪꯁꯤꯜꯂꯛꯏ꯫ ꯄꯨꯅꯥ ꯍꯥꯡꯗꯣꯛꯄꯗꯗꯤ ꯀꯅꯥꯃꯠꯇ ꯂꯩꯔꯝꯗ꯭ꯔꯦ꯫ ꯇꯥꯟꯖꯥꯁꯤꯗ ꯀꯔꯣꯝꯗꯒꯤꯅꯣ ꯈꯪꯍꯧꯗꯅ ꯁꯥꯕꯨꯡ ꯁꯥꯕꯨꯡ ꯂꯥꯎꯕ ꯅꯨꯡꯁꯤꯠꯅ ꯃꯁꯥ ꯄꯨꯝꯕꯗ ꯐꯨꯖꯤꯜꯂꯛꯈꯤꯕ꯫ ꯃꯁꯥꯗ ꯁ꯭ꯋꯥꯏ ꯂꯥꯎ ꯀꯣꯛꯇꯒꯤ ꯇꯣꯟ ꯐꯥꯎꯕ ꯇꯨ ꯁꯨꯡꯈꯤꯕ ꯈꯪꯍꯧꯗꯦ꯫ ꯊꯣꯏꯕꯅ, "ꯊꯣꯏ, ꯀꯩꯗꯧꯔꯦ? ꯏꯃꯥ ꯍꯣꯏ ꯌꯧꯔꯛꯑꯕꯣ?" "ꯌꯧꯔꯛꯇ꯭ꯔꯤꯌꯦ ꯇꯥꯃꯣ꯫" ꯑꯃꯅ ꯑꯃꯗ ꯏꯉꯛ ꯉꯛꯅ ꯌꯦꯡꯉꯤ꯫ ꯉꯥꯏꯍꯥꯛꯀꯤ ꯃꯇꯨꯡꯗ ꯑꯃꯨꯛ ꯗꯣꯔꯕꯦꯜ ꯑꯗꯨ ꯌꯩꯔꯛꯏ꯫ "ꯁꯦ, ꯅꯪ ꯐꯝꯃꯨ ꯂꯥꯎ, ꯑꯩ ꯍꯥꯡꯗꯣꯛꯄꯤꯔꯨꯔꯒꯦ" ꯍꯥꯏꯔꯗꯨꯅ ꯊꯣꯡꯗꯨ ꯊꯣꯏꯕꯅ ꯍꯥꯡꯗꯣꯛꯂꯤ꯫ ꯃꯇꯝꯗꯨꯗꯗꯤ ꯃꯈꯣꯏ ꯑꯅꯤ ꯊꯣꯡꯖꯤꯜꯗꯨꯗ ꯂꯦꯞꯇꯨꯅ ꯂꯩꯔꯝꯃꯤ꯫ ꯊꯣꯏꯕꯅ, "ꯏꯃꯥꯈꯣꯏ ꯌꯧꯕꯤꯔꯛꯂꯦꯗꯅ?" ꯇꯝꯐꯥꯅ, "ꯍꯣꯏ, ꯍꯣꯏ꯫" "ꯏꯃꯥ, ꯏꯃꯨꯡꯗ ꯆꯪꯉꯁꯤ꯫" ꯇꯝꯐꯥꯅ, "ꯉꯁꯥꯏꯗꯒꯤ ꯌꯧꯔꯛꯂꯒꯗꯕꯅꯤ, ꯑꯩꯈꯣꯏꯅ ꯌꯨꯝꯗꯒꯤ ꯊꯣꯔꯛꯈꯤꯕ ꯃꯇꯝꯗꯨꯒ ꯍꯥꯏꯔꯨꯔꯕꯗꯤ꯫" "ꯏꯃꯥ, ꯂꯝꯕꯤꯗ ꯀꯔꯤ ꯀꯔꯤ ꯐꯠꯇ ꯅꯨꯡꯗꯒ ꯌꯥꯎꯔꯛꯄꯒꯦ? ꯀꯝꯗꯧꯕꯅꯣꯅꯦ?" "ꯀꯔꯤꯁꯨ ꯌꯥꯎꯗꯦꯗ꯫" ꯊꯣꯏꯕꯅ, "ꯑꯩꯅ ꯄꯥꯈꯠꯂꯨꯔꯤꯁꯤꯒ꯫" "ꯑꯣ, ꯉꯁꯤꯗꯤꯅꯦ, ꯅꯍꯥꯟ ꯃꯈꯩꯒ ꯃꯥꯟꯅꯗꯦ꯫ ꯀꯔꯝꯅꯣ ꯈꯪꯗ꯭ꯔꯦꯗ, ꯂꯝꯕꯤꯗꯨ ꯇ꯭ꯔꯥꯐꯤꯛ ꯖꯥꯝ ꯑꯃꯨꯛꯇ ꯑꯣꯏꯕ꯫ ꯑꯗꯣ ꯏꯕꯦꯝꯃꯗꯤ?" "ꯂꯩꯌꯦ, ꯏꯃꯥ꯫ ꯁꯅꯥꯊꯣꯏ! ꯁꯅꯥꯊꯣꯏ! ꯊꯣꯏ!" ꯑꯗꯨꯗꯒꯤ ꯃꯈꯣꯏ ꯄꯨꯟꯅ ꯁꯅꯥꯊꯣꯏꯒꯤ ꯃꯅꯥꯛꯇ ꯆꯪꯂꯛꯂꯤ꯫ ꯅꯤꯀꯤꯇꯥꯅ, "ꯏꯇꯩ, ꯑꯩꯈꯣꯏ ꯈꯔ ꯊꯦꯡꯈ꯭ꯔꯦ꯫ ꯁꯥꯎꯅꯨꯀꯣ, ꯉꯥꯏꯕꯗ ꯋꯥꯔꯝꯂꯅꯤ꯫" ꯊꯣꯏꯕ ꯅꯣꯛꯐꯦꯠ ꯇꯧꯅ, "ꯋꯥꯗꯦꯗ꯫ ꯂꯥꯛꯑꯣ, ꯂꯥꯛꯑꯣ꯫" ꯃꯈꯣꯏ ꯂꯣꯏꯅ ꯗꯥꯏꯅꯤꯡ ꯇꯦꯕꯜ ꯑꯗꯨꯗ ꯏꯀꯣꯏ ꯀꯣꯏꯅ ꯐꯝꯃꯤꯟꯅꯗꯨꯅ ꯍꯔꯥꯎ ꯍꯔꯥꯎ ꯆꯥꯛ ꯆꯥꯃꯤꯟꯅꯔꯤ꯫ ꯆꯩꯔꯛꯁꯤꯗ ꯌꯨꯝꯗꯨꯒꯤ ꯅꯥꯀꯜ ꯑꯣꯏꯅ ꯍꯧꯗꯣꯡꯅ ꯈꯣꯡꯕꯒꯤ ꯅꯍꯤꯅ ꯉꯪꯕꯒꯤ ꯈꯣꯟꯖꯦꯜ ꯑꯃꯁꯨ ꯇꯥꯔꯤ꯫ ꯇꯝꯐꯥ ꯃꯗꯨ ꯇꯥꯕꯗ ꯃꯃꯤꯠ ꯑꯗꯨꯅ ꯃꯨꯅ ꯇꯥꯔꯤꯕ ꯈꯣꯟꯖꯦꯜ ꯑꯗꯨꯒꯤ ꯃꯥꯏꯀꯩꯗ ꯌꯦꯡꯂꯛꯏ꯫ ꯉꯥꯏꯍꯥꯛꯇꯤ ꯅꯤꯜꯂꯝꯕꯗꯨ ꯈꯪꯂꯦꯞ ꯂꯦꯞꯄꯤ꯫ ꯃꯈꯣꯏ ꯂꯣꯏꯅ ꯆꯥꯕ ꯂꯣꯏꯔꯗꯨꯅ ꯃꯥꯒꯤ ꯃꯥꯒꯤ ꯀꯥꯗ ꯆꯪꯅꯈ꯭ꯔꯦ꯫ ꯇꯝꯐꯥ ꯃꯁꯥꯗ ꯏꯍꯩ ꯍꯩꯅꯗꯕ ꯄꯦꯟꯗꯕ ꯈꯣꯏꯔꯥꯡ ꯈꯣꯏꯁꯥꯎꯅꯕ ꯑꯃꯗꯤ ꯃꯄꯨꯛꯅꯤꯡꯗ ꯑꯗꯨꯝ ꯐꯥꯎꯏ꯫ ꯃꯌꯥꯝ ꯇꯨꯝꯊꯅꯈꯤꯕ ꯉꯥꯏꯅ ꯉꯥꯏꯅ ꯃꯊꯟꯇ ꯃꯄꯨꯛꯅꯤꯡꯗ ꯖꯥꯠ ꯖꯥꯠꯀꯤ ꯋꯥꯈꯜ ꯀꯌꯥ ꯑꯃꯁꯨ ꯈꯟꯕꯗꯤ ꯂꯦꯞꯇꯦ꯫ ꯍꯧꯖꯤꯛꯇꯤ ꯅꯈꯣꯏ ꯀꯗꯥꯏꯗ ꯆꯦꯟꯗꯨꯅ ꯍꯤꯡꯒꯗꯕ? ꯐꯩ, ꯐꯩ, ꯅꯈꯣꯏ ꯑꯩꯅ ꯀꯔꯤ ꯇꯧꯔꯛꯄ ꯍꯥꯏꯕꯗꯣ ꯅꯃꯤꯠ ꯊꯤꯠꯅ ꯌꯦꯡꯉꯨ, ꯈꯪꯒꯅꯤꯗꯅ꯫ ꯍꯧꯖꯤꯛꯇꯤ ꯑꯩꯅ ꯂꯣꯏꯅꯃꯛ ꯈꯨꯗꯨꯝ ꯆꯜꯂꯒꯗꯕꯅꯤ꯫" ꯑꯍꯤꯡꯒꯤ 12ꯒꯤ ꯄꯨꯡꯐꯝ꯫ ꯇꯞꯅ ꯇꯞꯅ ꯊꯥꯡꯂꯛꯄ ꯈꯣꯡꯊꯥꯡꯗꯨꯅ ꯄꯤꯛꯇꯛꯅ ꯆꯠꯂꯤꯕ ꯈꯣꯡ ꯂꯝꯕꯤ ꯑꯗꯨꯗ ꯃꯤꯠꯌꯦꯡ ꯊꯝꯂꯛꯂꯤ꯫ ꯑꯊꯦꯡꯕ ꯑꯍꯤꯡ ꯑꯗꯨꯗ ꯇꯝꯐꯥ ꯃꯈꯨꯠꯇ ꯀꯔꯤ ꯀꯔꯤꯅꯣ ꯄꯥꯏꯔꯗꯨꯅ ꯃꯥꯒꯤ ꯊꯕꯛ ꯄꯥꯡꯊꯣꯛꯅꯕ ꯁꯦꯝ ꯁꯥꯔꯤ꯫ ꯃꯆꯤꯜꯗ ꯂꯥꯏꯔꯣꯟ ꯇꯤꯂꯣꯟ ꯐꯠꯇꯕ ꯀꯌꯥꯁꯨ ꯁꯣꯜꯂꯤ꯫ ꯃꯈꯨꯠꯇꯨꯅ ꯂꯥꯏꯙꯤꯗꯨꯗ ꯌꯦꯇꯨꯝꯅ ꯊꯤꯜꯂꯤ꯫ ꯃꯉꯛꯇꯨ ꯐꯠ ꯐꯠ ꯑꯣꯏ ꯌꯦꯠꯇ ꯂꯩ ꯂꯩꯗꯨꯅ ꯃꯃꯥꯏ ꯃꯃꯤꯠ ꯑꯗꯨꯁꯨ ꯍꯨꯃꯥꯡꯇꯅ ꯏꯁꯣ ꯁꯣꯛꯏ꯫ "ꯑꯩꯒꯤ ꯅꯥꯛꯇ ꯆꯪꯁꯤꯜꯂꯛꯀꯅꯨ, ꯆꯪꯁꯤꯜꯂꯛꯀꯅꯨ ꯍꯥꯏꯕꯅꯤ꯫" ꯁꯅꯥꯊꯣꯏꯅ ꯇꯞꯅ ꯁꯣꯜꯂꯤꯕꯗꯨ ꯇꯥꯔꯗꯨꯅ ꯊꯣꯏꯕ ꯇꯨꯝꯂꯝꯕꯗꯒꯤ ꯃꯤꯀꯞ ꯐꯠ ꯊꯣꯛꯂꯛꯇꯨꯅ ꯁꯅꯥꯊꯣꯏꯕꯨ ꯍꯧꯗꯣꯛꯄꯤ꯫ "ꯊꯣꯏ, ꯊꯣꯏ!" ꯈꯪꯒꯨꯝ ꯂꯥꯛꯀꯨꯝ ꯁꯅꯥꯊꯣꯏ ꯐꯨꯛ ꯍꯧꯒꯠꯂꯤ꯫ "ꯇꯥꯃꯣ!" ꯊꯣꯏꯕꯅ ꯃꯥꯒꯤ ꯅꯨꯄꯤꯕꯨ ꯆꯦꯠꯅ ꯀꯣꯟꯁꯤꯟꯖꯩ꯫ ꯑꯁꯣꯝꯗꯁꯨ ꯅꯤꯀꯤꯇꯥꯁꯨ ꯏꯁꯤ ꯁꯤꯅ ꯇꯨꯝꯂꯝꯕꯗꯒꯤ ꯃꯤꯀꯞ ꯊꯣꯛꯂꯛꯄꯗ ꯃꯥꯅ ꯇꯨꯝꯂꯤꯕ ꯀꯥꯗꯨꯒꯤ ꯊꯣꯡ ꯃꯄꯥꯗ ꯃꯤ ꯆꯠꯄꯒꯤ ꯈꯣꯟꯖꯦꯜ ꯑꯃ ꯇꯥꯏ꯫ ꯑꯃꯨꯛ ꯑꯃꯨꯛꯁꯨ ꯊꯣꯡꯗꯨꯗꯁꯨ ꯌꯥꯝꯅ ꯇꯞꯅ ꯇꯣꯛ ꯇꯣꯛ ꯊꯤꯜꯂꯛꯏ꯫ ꯅꯤꯀꯤꯇꯥ ꯃꯥꯒꯤ ꯀꯥꯒꯤ ꯃꯩ ꯑꯗꯨ ꯊꯥꯜꯂꯤ꯫ ꯉꯥꯏꯍꯥꯛ ꯂꯩꯔꯒ ꯇꯧꯔꯤꯕ ꯃꯌꯥꯝꯗꯨ ꯆꯞ ꯂꯦꯞꯈ꯭ꯔꯦ꯫ ꯃꯗꯨꯗꯒꯤ ꯃꯍꯥꯛꯁꯨ ꯚꯥꯞꯅ ꯀꯔꯤꯅꯅꯤ ꯈꯟꯗꯨꯅ ꯑꯃꯨꯛ ꯍꯟꯅ ꯇꯨꯝꯊꯈ꯭ꯔꯦ꯫ ꯑꯌꯨꯛꯀꯤ ꯃꯇꯝ꯫ ꯇꯝꯐꯥꯁꯨ ꯃꯆꯥꯅꯨꯄꯤꯅ ꯆꯥꯛꯁꯪꯗ ꯍꯣꯠꯅꯔꯤꯕꯁꯤꯡ ꯑꯗꯨꯗ ꯃꯍꯥꯛꯁꯨ ꯊꯕꯛ ꯃꯇꯦꯡ ꯄꯥꯡꯁꯤꯜꯂꯝꯃꯤ꯫ ꯅꯤꯀꯤꯇꯥꯅ, "ꯏꯃꯥ, ꯀꯗꯥꯏꯗ ꯂꯩꯒꯦ? ꯁꯤꯗ ꯑꯃꯨꯛꯇ ꯂꯥꯛꯑꯣ꯫" ꯇꯝꯐꯥꯅ, "ꯍꯣ, ꯇꯥꯔꯦ, ꯇꯥꯔꯦ꯫ ꯀꯔꯤ ꯇꯧꯔꯦ? ꯅꯪꯅ ꯑꯃꯨꯛ ꯀꯣꯏꯔꯥꯎ ꯂꯥꯎꯔꯤꯗꯨꯅ?" ꯅꯤꯀꯤꯇꯥꯅ ꯃꯈꯨꯠꯇꯨ ꯇꯤꯡꯊꯣꯛꯇꯨꯅ ꯃꯁꯥꯗ ꯃꯈꯨꯠꯇ ꯏ ꯑꯁꯤꯕ ꯁꯪꯕꯒꯨꯝꯅ ꯁꯥꯡꯅ ꯁꯥꯡꯅ ꯇꯥꯔꯤꯕ ꯃꯃꯤꯁꯤꯡ ꯑꯗꯨ ꯎꯠꯂꯤ꯫ ꯇꯝꯐꯥꯅ, "ꯁꯤꯗꯤ ꯅꯪꯗꯤ ꯀꯝꯗꯧꯅꯅꯣ?" ꯅꯤꯀꯤꯇꯥꯅ ꯃꯃꯥꯗ ꯍꯧꯈꯤꯕ ꯑꯍꯤꯡ ꯑꯗꯨꯒꯤ ꯃꯥꯒꯤ ꯇꯥꯈꯤꯕ ꯈꯨꯗꯤꯡꯃꯛ ꯑꯃꯠꯇ ꯆꯤꯊꯗꯅ ꯇꯝꯃꯤ꯫ ꯁꯅꯥꯊꯣꯏꯁꯨ ꯃꯈꯣꯏ ꯑꯅꯤꯅ ꯁꯥꯟꯅꯔꯤꯕ ꯋꯥꯔꯤꯁꯤꯡ ꯑꯗꯨ ꯊꯣꯡꯗꯨꯒꯤ ꯃꯔꯨꯝꯗꯒꯤ ꯂꯣꯏꯅ ꯇꯥꯍꯧꯔꯦ꯫ ꯁꯅꯥꯊꯣꯏ ꯃꯄꯨꯔꯣꯏꯕꯒꯤ ꯊꯕꯛ ꯆꯠꯄ ꯃꯇꯝ ꯑꯣꯏꯔꯗꯨꯅ ꯃꯈꯥꯗ ꯀꯨꯝꯊꯔꯛꯂꯤ꯫ ꯊꯣꯏꯕꯅ, "ꯊꯣꯏ, ꯑꯩ ꯊꯕꯛ ꯆꯠꯂꯨꯈꯤꯒꯦ꯫ ꯅꯪ ꯏꯃꯥꯈꯣꯏꯒꯤ ꯁꯦꯕꯥ ꯐꯖꯅ ꯇꯧꯕꯤꯌꯨꯀꯣ꯫ ꯃꯈꯣꯏꯅ ꯃꯕꯨꯛꯅꯤꯡ ꯅꯨꯡꯉꯥꯏꯈꯤꯔꯣꯏꯗꯕ ꯀꯔꯤꯒꯨꯝꯕ ꯑꯃꯠꯇꯁꯨ ꯅꯪ ꯇꯧꯅꯨꯀꯣ꯫" ꯁꯅꯥꯊꯣꯏꯅ, "ꯍꯣꯏ ꯇꯥꯃꯣ꯫" ꯑꯁꯤ ꯍꯥꯏꯔꯒ ꯊꯣꯏꯕꯁꯨ ꯊꯕꯛ ꯆꯠꯈ꯭ꯔꯦ꯫ ꯃꯤꯠꯀꯨꯞꯁꯤꯗ ꯁꯅꯥꯊꯣꯏꯁꯨ ꯃꯁꯥꯗ ꯑꯣꯅꯤꯡꯕ ꯑꯃ ꯐꯥꯎꯔꯛꯇꯨꯅ ꯋꯥꯁꯔꯨꯝꯗ ꯆꯪꯂꯝꯃꯤ꯫ ꯅꯨꯃꯤꯗꯥꯡꯒꯤ ꯃꯇꯝꯅꯤ꯫ ꯁꯅꯥꯊꯣꯏꯅ, "ꯇꯥꯃꯣ, ꯀꯩꯅꯣꯝꯃ ꯍꯥꯏꯌꯨꯔꯥ?" ꯊꯣꯏꯕꯅ, "ꯀꯔꯤ ꯍꯥꯏꯒꯦ ꯍꯥꯏꯔꯤꯅꯣ? ꯍꯥꯏꯌꯨꯅꯦ꯫" "ꯑꯗꯨꯕꯨꯔꯣ, ꯇꯥꯃꯣ ꯅꯪꯁꯦ ꯃꯄꯥ ꯍꯥꯏꯕ ꯃꯤꯡꯊꯣꯜꯗꯨ ꯐꯪꯒꯗꯧꯔꯕꯅꯤ꯫" "ꯑꯁꯦꯡꯕꯒꯤ?" ꯃꯉꯛ ꯍꯥꯏꯔꯞ ꯅꯣꯝꯗꯨꯅ ꯁꯅꯥꯊꯣꯏꯅ, "ꯑꯁꯦꯡꯕꯒꯤ꯫" "ꯑꯗꯨꯗꯤ ꯅꯪꯅ ꯑꯩꯒꯤ ꯏꯆꯥꯒꯤ ꯃꯃꯥ ꯇꯥꯔꯦꯗꯅ꯫" ꯃꯈꯣꯏ ꯑꯅꯤ ꯍꯔꯥꯎꯅ ꯅꯣꯛꯃꯤꯟꯅꯔꯦ꯫ ꯑꯁꯣꯝꯗꯅ ꯅꯤꯀꯤꯇꯥ ꯑꯍꯤꯡ ꯑꯗꯨꯕꯨ ꯇꯨꯝꯊꯕ ꯌꯥꯗꯅ ꯂꯩꯔꯝꯃꯤ꯫ ꯉꯁꯤꯁꯨ ꯑꯃꯨꯛ ꯇꯧꯔꯛꯀꯗ꯭ꯔꯥ ꯍꯥꯏꯅꯗꯤ ꯋꯥꯈꯜꯗ ꯆꯤꯡꯅꯖꯩ꯫ ꯇꯨꯝꯕ ꯌꯥꯃꯟꯗꯕꯗꯒꯤ ꯃꯃꯥꯒꯤ ꯃꯅꯥꯛꯇ ꯂꯥꯛꯂꯝꯃꯤ꯫ ꯀꯥꯒꯤ ꯊꯣꯡꯁꯨ ꯂꯣꯟꯗꯕꯒꯨꯝ ꯎꯏ꯫ ꯆꯪꯁꯤꯜꯂꯨꯕꯗꯗꯤ ꯃꯃꯥꯁꯨ ꯂꯩꯔꯝꯗ꯭ꯔꯦ꯫ ꯅꯤꯀꯤꯇꯥ ꯃꯈꯥꯗ ꯀꯨꯝꯊꯔꯦ꯫ ꯃꯃꯥꯡ ꯊꯣꯡꯁꯨ ꯍꯥꯡꯗꯣꯛꯂꯝꯃꯤ꯫ ꯇꯞꯅ ꯇꯞꯅ ꯆꯪꯁꯤꯜꯂꯛꯇꯨꯅ ꯊꯣꯡ ꯂꯣꯟꯅꯕ ꯍꯣꯠꯅꯔꯤꯉꯩꯗ ꯃꯄꯥꯜ ꯑꯗꯣꯝꯗ ꯅꯤꯄꯥ ꯑꯃꯅ ꯃꯉꯣꯟꯗ ꯃꯨꯟꯅ ꯌꯦꯡꯕꯗꯨ ꯎꯔꯦ꯫ ꯋꯥꯈꯜꯗ ꯃꯃꯥꯁꯨ ꯂꯩꯔꯝꯗꯕꯗꯨꯗ ꯃꯄꯥꯜꯗ ꯌꯦꯡꯂꯨꯒꯦ ꯈꯜꯂꯛꯏ꯫ ꯅꯤꯄꯥꯗꯨꯅ ꯂꯩꯔꯤꯕ ꯃꯥꯏꯀꯩ ꯑꯗꯨꯗ ꯆꯪꯁꯤꯜꯂꯛꯂꯝꯃꯤ꯫ ꯅꯤꯄꯥꯗꯨꯁꯨ ꯇꯞꯅ ꯇꯞꯅ ꯑꯁꯨꯝ ꯑꯁꯨꯝ ꯂꯥꯞꯊꯣꯛꯈꯤꯔꯝꯃꯤ꯫ ꯅꯤꯀꯤꯇꯥ ꯁꯨꯝ ꯊꯣꯛꯂꯛꯄꯅ ꯅꯥꯔꯛ ꯃꯣꯡꯁꯣꯡ ꯃꯄꯥ ꯃꯈꯣꯏꯒꯤ ꯌꯨꯝ ꯑꯁꯤꯒ ꯅꯛꯅꯕ ꯃꯐꯝ ꯑꯗꯨ ꯌꯧꯁꯤꯜꯂꯛꯂꯤ꯫ ꯍꯧꯖꯤꯛꯇ ꯋꯥꯈꯜ ꯇꯥꯏ꯫ ꯃꯆꯤꯜꯗ ꯁꯣꯜꯂꯤ, "ꯑꯩꯅ ꯂꯥꯛꯏꯕꯁꯤꯕꯨ, ꯑꯗꯨꯒ ꯅꯤꯄꯥꯗꯨꯅ ꯁꯤꯗ ꯆꯪꯈꯤꯕꯗꯨꯅ?" "ꯏꯃꯥ! ꯏꯃꯥꯎ!" ꯈꯨꯗꯛꯇꯨꯗ ꯅꯤꯀꯤꯇꯥ ꯋꯥꯈꯜ ꯑꯃꯨꯛ ꯃꯥꯡꯈ꯭ꯔꯦ꯫ ꯁꯅꯥꯊꯣꯏ, "ꯅꯤꯀꯤꯇꯥ, ꯅꯪꯕꯨ ꯇꯨꯝꯕ ꯍꯧꯒꯠꯇ꯭ꯔꯤꯕꯔꯣ? ꯊꯦꯡꯂꯦ, ꯍꯧꯒꯠꯂꯣꯗꯅ꯫" ꯗꯣꯛꯇꯔꯗ ꯆꯠꯀꯗꯕꯅꯤ ꯉꯁꯤꯗꯤ꯫ ꯅꯪ ꯐ꯭ꯔꯦꯁ ꯑꯣꯏꯔꯒ ꯀꯨꯝꯂꯛꯎ ꯃꯈꯥꯗꯀꯣ꯫" ꯑꯁꯤ ꯍꯥꯏꯔꯒ ꯃꯍꯥꯛꯁꯨ ꯊꯣꯛꯈ꯭ꯔꯦ꯫ ꯅꯤꯀꯤꯇꯥ ꯃꯁꯤꯅ ꯍꯧꯗꯣꯛꯂꯝꯕꯗꯨꯗ ꯍꯧꯒꯠꯂꯦ꯫ ꯃꯥꯅ ꯍꯧꯒꯠꯂꯛꯄꯗꯗꯤ ꯐꯃꯨꯡꯗ ꯌꯨꯝꯗ ꯂꯩꯔꯝꯕꯗꯨꯗ ꯃꯁꯥ ꯃꯊꯟꯗ ꯏꯉꯛ ꯉꯛꯏ꯫ "ꯀꯔꯤꯅꯣꯅꯦ ꯑꯩꯕꯨ ꯉꯔꯥꯡ ꯅꯨꯃꯤꯗꯥꯡ?" ꯃꯁꯥ ꯃꯎꯗꯨꯁꯨ ꯊꯤꯟꯗꯣꯛꯄꯒꯨꯝ ꯀꯔꯤꯒꯨꯝ ꯏꯇꯦꯛ ꯇꯦꯛꯏ꯫ ꯃꯈꯨꯠ ꯃꯁꯥꯗꯨꯁꯨ ꯅꯥꯕꯒꯨꯝ ꯀꯔꯤꯒꯨꯝ꯫ ꯃꯈꯨꯠ ꯑꯅꯤ ꯑꯗꯨ ꯇꯤꯡꯊꯣꯛꯇꯨꯅ ꯃꯨꯟꯅ ꯌꯦꯡꯂꯨꯕꯗꯗꯤ ꯃꯈꯨꯠꯇꯨꯗ ꯇꯥꯔꯝꯂꯤꯕ ꯗꯥꯛꯐꯝ ꯑꯃꯗꯤ ꯌꯦꯠ ꯊꯪꯕ ꯃꯈꯨꯠꯇ ꯄꯣꯠꯁꯛ ꯑꯃꯅ ꯂꯦꯟꯈꯤꯕꯒꯤ ꯗꯥꯛꯐꯝ ꯑꯣꯏ ꯀꯔꯤ ꯑꯣꯏ꯫ ꯃꯁꯥ ꯃꯊꯟꯇ ꯉꯛꯄꯅ ꯈꯝ ꯊꯦꯡꯈ꯭ꯔꯦ꯫ ꯑꯃꯨꯛꯁꯨ ꯃꯊꯟꯇ ꯋꯥꯍꯪ ꯀꯌꯥ ꯑꯃꯁꯨ ꯍꯪꯖꯔꯤ꯫ "ꯃꯥꯅꯤꯗ, ꯃꯪꯂꯥꯟ ꯑꯣꯏꯔꯝꯒꯅꯤ" ꯍꯥꯏꯗꯨꯅ ꯑꯗꯨꯃꯛ ꯈꯟꯗꯣꯛꯂꯤ꯫ ꯇꯝꯐꯥ ꯃꯃꯥꯏ ꯃꯃꯤꯠ ꯉꯥꯡꯁꯪ ꯉꯥꯡꯅ ꯀꯥꯗꯨꯗ ꯃꯈꯨꯠ ꯄ꯭ꯔꯣꯛ ꯄ꯭ꯔꯣꯛ ꯊꯤ꯫ ꯃꯆꯤꯟꯗ "ꯅꯪ ꯂꯦꯝꯅ ꯈꯛ ꯊꯥꯔꯣꯏ" ꯍꯥꯏꯗꯨꯅ ꯍꯟꯖꯤꯟ ꯍꯟꯖꯤꯟ ꯁꯣꯜꯂꯤ꯫ ꯍꯣꯁꯄꯤꯇꯥꯜꯗꯅ ꯃꯆꯤꯟ ꯃꯅꯥꯎ ꯗꯣꯛꯇꯔ ꯉꯥꯏ꯫ ꯁꯅꯥꯊꯣꯏꯅ, "ꯅꯪ ꯁꯤꯗ ꯐꯝꯂꯝꯃꯨꯀꯣ, ꯑꯩ ꯋꯥꯁꯔꯨꯝꯗ ꯆꯪꯂꯨꯒꯦ꯫" ꯁꯅꯥꯊꯣꯏꯅ ꯇꯦꯞꯇꯒꯤ ꯏꯁꯤꯡ ꯑꯗꯨ ꯂꯩꯊꯣꯛꯇꯨꯅ ꯃꯈꯨꯠ ꯍꯥꯝꯃꯤ꯫ ꯈꯪꯍꯧꯗꯅ ꯑꯉꯥꯡꯕ ꯏ ꯇꯥꯔꯛꯏ꯫ ꯈꯪꯄ꯭ꯔꯦꯛ ꯈꯪꯅ ꯃꯅꯤꯡ ꯈꯪꯍꯟꯍꯜꯂꯤ꯫ ꯑꯃꯨꯛꯁꯨ ꯆꯪꯁꯤꯜꯂꯒ ꯌꯦꯡꯕꯗꯗꯤ ꯀꯔꯤꯁꯨ ꯇꯧꯔꯝꯗ꯭ꯔꯤ꯫ ꯉꯥꯏꯍꯥꯛꯀꯤ ꯃꯇꯨꯡꯗꯗꯤ ꯃꯈꯣꯏ ꯑꯅꯤ ꯗꯣꯛꯇꯔꯗꯒꯤ ꯍꯜꯂꯛꯂꯦ꯫ ꯌꯨꯝꯗ ꯃꯃꯥꯒ ꯃꯥꯒꯤ ꯅꯨꯄꯥꯒ ꯃꯈꯣꯏ ꯑꯅꯤꯕꯨ ꯍꯜꯂꯛꯄ ꯉꯥꯏꯔꯝꯃꯤ꯫ ꯇꯝꯐꯥꯅ, "ꯗꯣꯛꯇꯔꯅ ꯀꯔꯤ ꯀꯔꯤꯗꯤ ꯍꯥꯏꯔꯛꯏ ꯏꯕꯦꯝꯃ?" ꯁꯅꯥꯊꯣꯏꯅ, "ꯏꯃꯥ, ꯀꯩꯁꯨ ꯈꯨꯗꯣꯡꯊꯤꯅꯤꯡꯉꯥꯏ ꯂꯩꯇꯦ ꯍꯥꯏꯗ꯫" ꯇꯝꯐꯥꯅ, "ꯐꯔꯦ, ꯐꯔꯦ, ꯑꯗꯨꯗꯤ ꯆꯪꯂꯣ, ꯆꯪꯂꯣ, ꯅꯪꯒꯤ ꯀꯥꯗ ꯄꯣꯊꯥꯖꯔꯨꯔꯣ꯫ ꯏꯕꯨꯡꯉꯣ, ꯀꯩꯁꯨ ꯅꯨꯡꯁꯥ ꯊꯤꯅꯤꯡꯉꯥꯏ ꯑꯣꯏꯗꯦꯗ꯫ ꯃꯥꯕꯨ ꯋꯥꯈꯜ ꯅꯨꯡꯉꯥꯏꯍꯟꯕꯇꯅ ꯅꯪꯒꯤ ꯅꯊꯧꯅꯤ, ꯀꯥꯎꯕ ꯌꯥꯗꯦꯀꯣ꯫ ꯐꯔꯦ, ꯆꯠꯂꯣ, ꯆꯠꯂꯣ꯫ ꯅꯪꯁꯨ ꯃꯥꯒꯤ ꯀꯔꯤ ꯀꯔꯤꯅꯣ ꯈꯔ ꯌꯦꯡꯕꯤꯔꯨꯔꯣ꯫" ꯊꯣꯏꯕꯁꯨ ꯃꯥꯒꯤ ꯀꯥꯗ ꯆꯪꯈ꯭ꯔꯦ꯫ ꯅꯤꯀꯤꯇꯥꯅ, "ꯏꯃꯥ, ꯑꯩꯁꯨ ꯋꯥꯔꯦ, ꯏꯁꯤꯡ ꯈꯤꯇ ꯀꯟꯕꯤꯌꯣꯕ꯫" ꯃꯇꯝꯗꯨ ꯐꯅ ꯊꯦꯡꯂꯤ꯫ ꯁꯅꯥꯊꯣꯏꯅ ꯇꯨꯝꯂꯤꯕ ꯀꯥ ꯑꯗꯨꯒꯤ ꯊꯣꯡ ꯅꯥꯀꯜꯗ ꯑꯉꯥꯡ ꯑꯃꯅ ꯆꯦꯞꯊꯗꯨꯅ ꯌꯦꯡꯂꯤꯕꯗꯣ ꯁꯅꯥꯊꯣꯏꯁꯨ ꯇꯨꯝꯂꯝꯕꯗꯒꯤ ꯃꯤꯀꯞ ꯊꯣꯛꯂꯛꯄꯒ ꯇꯥꯟꯖꯥ ꯆꯥꯟꯅꯗꯨꯅ ꯑꯉꯥꯡ ꯑꯗꯨ ꯃꯥꯅꯁꯨ ꯃꯃꯤ ꯁꯥꯃꯤ ꯑꯣꯏꯅ ꯎꯔꯝꯃꯤ꯫ ꯐꯃꯨꯡꯗꯨꯗꯒꯤ ꯄꯨꯛ ꯍꯧꯒꯠꯂꯤ꯫ ꯑꯗꯨꯒ ꯑꯉꯥꯡꯅ ꯂꯩꯔꯤꯕ ꯃꯐꯝ ꯑꯗꯨꯗ ꯆꯪꯁꯤꯜꯂꯛꯏ꯫ ꯁꯅꯥꯊꯣꯏ ꯑꯉꯥꯡꯗꯨꯅ ꯁꯨꯝꯗꯨꯅ ꯄꯨꯕꯒꯨꯝ ꯌꯨꯝꯒꯤ ꯃꯄꯥꯜꯗ ꯊꯣꯔꯛꯂꯤ꯫ ꯅꯥꯀꯜꯗ ꯂꯩꯔꯤꯕ ꯆꯤꯡꯌꯥꯒꯤ ꯁꯣꯡꯂꯕ ꯌꯥꯒꯥ ꯑꯃꯗ ꯄꯨꯔꯛꯂꯝꯃꯤ꯫ ꯁꯅꯥꯊꯣꯏ ꯑꯉꯥꯡ ꯑꯗꯨꯕꯨ ꯑꯃꯨꯛ ꯎꯕ ꯐꯪꯈꯤꯗ꯭ꯔꯦ꯫ ꯈꯪꯍꯧꯗꯅ ꯃꯤꯠꯃꯥꯡꯗꯒꯤ ꯃꯥꯡꯈ꯭ꯔꯦ꯫ ꯇꯨꯡ ꯑꯣꯟꯊꯣꯛꯂꯒ ꯌꯨꯝꯒꯤ ꯃꯥꯏꯀꯩꯗ ꯈꯣꯡꯊꯥꯡ ꯑꯃ ꯑꯅꯤ ꯊꯥꯡꯕ ꯍꯧꯔꯦ꯫ ꯃꯪ ꯑꯣꯏ ꯀꯔꯤ ꯑꯣꯏ ꯐꯤꯕꯝ ꯀꯥꯏꯔꯕ ꯃꯃꯥꯏ ꯇꯪꯈꯥꯏ ꯑꯃ ꯃꯩꯅ ꯆꯥꯛꯈꯤꯕꯒ ꯃꯁꯥ ꯄꯨꯝꯕ ꯑꯀꯤꯕꯒꯤ ꯃꯁꯛ ꯑꯣꯏꯔꯕ ꯃꯩꯅ ꯆꯥꯛꯂꯤ ꯆꯥꯛꯂꯤ ꯇꯧꯕ ꯐꯤꯕꯝ ꯑꯃꯗ ꯂꯦꯞꯄꯒꯨꯝ ꯎꯔꯤ꯫ ꯃꯤꯠꯀꯨꯞ ꯑꯁꯤꯗ ꯈꯪꯍꯧꯗꯅ ꯁꯅꯥꯊꯣꯏꯒꯤ ꯃꯈꯣꯡ ꯑꯅꯤꯃꯛ ꯀꯔꯝꯅꯅꯣ ꯈꯪꯗꯅ ꯇꯥ ꯄꯥꯏꯗꯨꯅ ꯖꯔ ꯖꯔ ꯆꯤꯡ꯫ ꯁꯅꯥꯊꯣꯏ ꯎꯄꯥꯜ ꯑꯃꯒꯤ ꯃꯈꯣꯡꯗ ꯋꯥꯈꯜ ꯃꯥꯡꯗꯨꯅ ꯇꯥꯗꯨꯅ ꯂꯩ꯫ ꯇꯝꯐꯥ ꯃꯥꯒꯤ ꯀꯥꯗ ꯃꯊꯟꯇ ꯈꯦꯛꯅ ꯂꯥꯎꯅ ꯅꯣꯛꯂꯤ꯫ ꯊꯣꯏꯕꯁꯨ ꯇꯨꯝꯂꯝꯕꯗꯒꯤ ꯃꯤꯀꯞ ꯊꯣꯔꯛꯄꯗ ꯁꯅꯥꯊꯣꯏ ꯇꯨꯝꯂꯝꯗꯕꯗꯨꯗ ꯃꯁꯥꯗꯨ ꯄꯥꯈꯠꯅ ꯐꯨꯛ ꯍꯧꯒꯠꯇꯨꯅ ꯁꯅꯥꯊꯣꯏꯕꯨ ꯀꯧꯔꯛꯏ꯫ "ꯊꯣꯏ! ꯊꯣꯏ! ꯅꯪꯕꯨ ꯀꯥꯏꯗ ꯂꯩꯒꯦ?" ꯀꯧ ꯀꯧꯗꯨꯅ ꯃꯥꯒꯤ ꯁꯅꯥꯊꯣꯏꯕꯨ ꯊꯤꯔꯛꯏ꯫ ꯊꯣꯏꯕꯅ ꯀꯟꯅ ꯀꯟꯅ ꯃꯁꯤꯕꯨ ꯀꯧꯔꯤꯕꯗꯨ ꯅꯤꯀꯤꯇꯥꯁꯨ ꯇꯥꯔꯗꯨꯅ, "ꯏꯇꯩ, ꯀꯩꯗꯧꯔꯒꯦ? ꯏꯁꯤꯕꯨ ꯀꯣꯏꯀꯧ ꯀꯧꯔꯤꯗꯨꯕꯣ? ꯑꯩꯅ ꯇꯨꯝꯕ ꯍꯧꯒꯠꯂꯛꯄꯗ ꯅꯁꯤꯗꯨ ꯂꯩꯔꯝꯗ꯭ꯔꯦꯅꯦ꯫ ꯀꯤꯆꯟꯗꯁꯨ ꯂꯩꯇꯦ, ꯑꯇꯩ ꯑꯇꯩ ꯋꯥꯁꯔꯨꯝꯗꯁꯨ ꯌꯦꯡꯉꯨꯔꯕꯅꯤ, ꯆꯪꯉꯨꯔꯕꯅꯤ, ꯎꯗꯦꯅꯦ꯫" ꯅꯤꯀꯤꯇꯥ ꯄꯥꯈꯠꯂꯞ ꯇꯧꯅ ꯍꯥꯏꯔꯛꯏ, "ꯍꯥ? ꯑꯗꯨꯗꯤ ꯃꯄꯥꯟ ꯑꯗꯣꯝꯗ ꯌꯦꯡꯉꯨꯁꯤ ꯏꯇꯩ꯫" ꯅꯤꯀꯤꯇꯥ ꯑꯃꯗꯤ ꯊꯣꯏꯕ ꯌꯨꯝꯗꯒꯤ ꯑꯀꯣꯏꯕꯗꯨꯗ ꯀꯣꯏꯊꯤ ꯊꯤꯔꯤ꯫ ꯐꯪꯕ ꯀꯧꯕ ꯂꯩꯇ꯭ꯔꯤ꯫ ꯆꯤꯡꯌꯥꯒꯤ ꯁꯣꯡꯂꯕ ꯃꯣꯡꯁꯣꯡ ꯑꯗꯣꯝꯗ ꯆꯪꯁꯤꯜꯂꯤ꯫ ꯅꯤꯀꯤꯇꯥꯅ, "ꯏꯆꯦ! ꯏꯆꯦ!" ꯊꯣꯏꯕꯅꯁꯨ, "ꯊꯣꯏ! ꯊꯣꯏ!" ꯀꯧ ꯀꯧꯗꯨꯅ ꯁꯨꯝ ꯆꯪꯁꯤꯜꯂꯛꯄꯗ ꯃꯥꯡ ꯑꯣꯏꯔꯞꯅ ꯂꯩꯃꯥꯏꯗꯨꯗ ꯀꯔꯤꯒꯨꯝꯕ ꯄꯣꯠꯁꯛ ꯑꯃ ꯆꯤꯡꯗꯨꯅ ꯄꯨꯕꯒꯤ ꯃꯃꯤ ꯇꯥꯕꯗꯨ ꯊꯣꯏꯕꯅ ꯎꯔꯛꯏ꯫ ꯈꯨꯗꯛꯇꯨꯗ ꯃꯃꯤ ꯑꯗꯨꯒꯤ ꯃꯅꯥꯛꯇ ꯆꯪꯁꯤꯜꯂꯤ꯫ ꯅꯤꯀꯤꯇꯥꯁꯨ ꯊꯣꯏꯕꯒꯤ ꯃꯇꯨꯡ ꯏꯟꯅꯗꯨꯅ ꯆꯪꯁꯤꯜꯂꯛꯏ꯫ ꯊꯣꯏꯕ ꯋꯥꯈꯜꯗ ꯆꯤꯡꯅꯕ ꯑꯃꯗꯤ ꯐꯥꯎꯏ꯫ ꯑꯗꯨꯗꯒꯤ ꯃꯈꯣꯏ ꯑꯅꯤꯃꯛ ꯄꯨꯟꯅ ꯃꯃꯤ ꯑꯗꯨꯒꯤ ꯈꯣꯡꯒꯨꯜ ꯂꯤꯗꯨꯅ ꯃꯃꯤ ꯑꯗꯨꯕꯨ ꯏꯟꯅꯔꯨꯕꯗꯗꯤ ꯎꯄꯥꯜ ꯑꯗꯨꯒꯤ ꯃꯈꯥꯗꯨꯗ ꯃꯁꯤ ꯂꯦꯡꯗ ꯇꯥꯗꯨꯅ ꯂꯩꯕ ꯑꯃꯗꯤ ꯎꯔꯦ꯫ ꯊꯣꯏꯕ ꯁꯣꯔ ꯊꯥꯕꯦꯠ ꯊꯥꯕꯦꯠ ꯍꯣꯟꯗꯨꯅ ꯈꯨꯗꯛ ꯑꯗꯨꯗ ꯎꯈꯥꯗꯨꯗ ꯆꯪꯁꯤꯜꯂꯨꯕꯗ ꯇꯥꯔꯤꯕꯗꯨ ꯀꯔꯤꯅꯣ ꯍꯥꯏꯗꯨꯅ ꯌꯦꯡꯂꯨꯕꯗꯗꯤ ꯃꯥꯒꯤ ꯅꯨꯄꯤ ꯁꯅꯥꯊꯣꯏꯅ ꯇꯨꯃꯤꯟꯅ ꯃꯁꯤ ꯂꯦꯡꯗꯅ ꯒ꯭ꯌꯥꯟ ꯌꯥꯎꯗꯅ ꯇꯥꯗꯨꯅ ꯂꯩꯕ ꯑꯣꯏꯔꯝꯂꯦ꯫ ꯈꯨꯗꯛꯇꯨꯗ ꯃꯈꯣꯏ ꯑꯅꯤ ꯁꯅꯥꯊꯣꯏꯒꯤ ꯅꯥꯛꯇ ꯆꯪꯁꯤꯜꯂꯤ꯫ ꯊꯣꯏꯕꯅ ꯃꯥꯕꯨ ꯃꯉꯛ ꯑꯗꯨ ꯍꯥꯏꯔꯞ ꯈꯣꯡꯈꯠꯇꯨꯅ, "ꯊꯣꯏ, ꯊꯣꯏ, ꯁꯦ, ꯅꯃꯤꯠ ꯄꯥꯡꯉꯣ꯫" ꯃꯄꯨꯔꯣꯏꯕꯅ ꯀꯧꯔꯤꯕꯗꯨ ꯁꯅꯥꯊꯣꯏꯗꯤ ꯇꯥꯕ ꯀꯧꯕ ꯂꯩꯈꯤꯗ꯭ꯔꯦ꯫ ꯅꯤꯀꯤꯇꯥꯅ, "ꯏꯇꯩ, ꯌꯨꯝꯗ ꯍꯥꯟꯅ ꯄꯨꯁꯤꯜꯂꯁꯤ꯫" ꯑꯗꯨꯗꯒꯤ ꯃꯈꯣꯏ ꯑꯅꯤ ꯆꯪꯗꯨꯅ ꯁꯅꯥꯊꯣꯏꯕꯨ ꯀꯣꯟꯈꯠꯇꯨꯅ ꯌꯨꯝꯗ ꯄꯨꯔꯛꯂꯝꯃꯤ꯫ ꯑꯗꯨꯒ ꯃꯥꯒꯤ ꯐꯃꯨꯡꯗꯨꯗ ꯍꯤꯞꯍꯜꯂꯤ꯫ ꯊꯣꯏꯕꯅ, "ꯅꯤꯀꯤꯇꯥ, ꯅꯪ ꯏꯁꯤꯡ ꯈꯤꯇ ꯀꯜꯂꯛꯑꯣ꯫" ꯅꯤꯀꯤꯇꯥꯁꯨ ꯈꯨꯗꯛ ꯑꯗꯨꯗ ꯏꯁꯤꯡ ꯒ꯭ꯂꯥꯁ ꯑꯃ ꯄꯨꯁꯤꯜꯂꯛꯏ꯫ ꯊꯣꯏꯕꯅ ꯏꯁꯤꯡꯗꯨꯅ ꯃꯃꯥꯏ ꯃꯃꯤꯠ ꯑꯗꯨ ꯍꯟꯖꯤꯟ ꯍꯟꯖꯤꯟ ꯈꯤꯛꯂꯒ ꯀꯧꯏ꯫ ꯑꯗꯨ ꯃꯥꯅ ꯀꯧꯔꯤꯕꯗꯨ ꯁꯅꯥꯊꯣꯏꯗꯤ ꯈꯨꯝꯂꯛꯇꯦ꯫ ꯇꯥꯕ ꯀꯧꯕ ꯂꯩꯈꯤꯗꯦ꯫ ꯍꯥꯏꯐꯝ ꯇꯧꯐꯝ ꯈꯪꯗ ꯈꯨꯗꯛꯇ ꯗꯣꯛꯇꯔꯗ ꯀꯣꯜ ꯇꯧꯁꯤꯜꯂꯤ ꯊꯣꯏꯕ꯫ ꯇꯝꯐꯥꯁꯨ ꯄꯔꯞ ꯄꯔꯞ ꯆꯪꯂꯛꯂꯒ, "ꯏꯕꯨꯡꯉꯣ, ꯗꯣꯛꯇꯔꯗ ꯍꯥꯏꯈ꯭ꯔꯕ꯭ꯔꯥ?" ꯊꯣꯏꯕꯅ, "ꯍꯣꯏ ꯏꯃꯥ, ꯌꯧꯔꯛꯂꯅꯤ꯫" ꯃꯈꯣꯏ ꯄꯨꯝꯅꯃꯛ ꯍꯥꯏꯐꯝ ꯇꯧꯐꯝ ꯈꯪꯗꯦ꯫ ꯑꯃꯁꯨ ꯑꯃꯁꯨ ꯁꯅꯥꯊꯣꯏꯗ ꯃꯨꯟꯅ ꯃꯨꯟꯅ ꯌꯦꯡꯕ ꯇꯝꯃꯛꯏ꯫ ꯊꯣꯏꯕꯗꯤ ꯃꯆꯤꯜꯗ ꯊꯣꯏ ꯊꯣꯏ ꯁꯣꯟꯗꯨꯅ ꯁꯅꯥꯊꯣꯏꯒꯤ ꯃꯈꯨꯠ ꯑꯗꯨ ꯆꯦꯆꯦꯠ ꯄꯥꯏꯁꯤꯟꯗꯨꯅ ꯀꯞꯄꯒꯨꯝ ꯀꯔꯤꯒꯨꯝ꯫ ꯇꯝꯐꯥꯅ, "ꯏꯕꯨꯡꯉꯣ, ꯅꯪ ꯊꯣꯏꯒꯤ ꯃꯅꯥꯛꯇ ꯂꯦꯡꯗꯨꯅ ꯂꯩꯌꯨꯀꯣ꯫ ꯑꯩ ꯀꯥꯗꯨ ꯑꯃꯨꯛꯇ ꯆꯪꯂꯨꯈꯤꯒꯦ꯫" ꯁꯤ ꯍꯥꯏꯔꯝꯂꯒ ꯊꯣꯛꯈ꯭ꯔꯦ꯫ ꯊꯣꯏꯕꯅ, "ꯊꯣꯏ, ꯅꯪꯕꯨ ꯋꯥꯈꯜ ꯇꯥꯔꯛꯂꯨ ꯀꯩꯗꯧꯕꯒꯦ? ꯅꯪꯅ ꯁꯨꯝ ꯑꯗꯨꯃꯥꯏꯅ ꯍꯤꯞꯄꯒ ꯂꯩꯕꯁꯦ ꯑꯩ ꯌꯥꯝꯅ ꯋꯥꯏ" ꯍꯥꯏꯗꯨꯅ ꯁꯤꯟꯊꯔꯤꯕ ꯃꯤꯠꯀꯤ ꯄꯤ ꯑꯗꯨ ꯃꯗꯣꯝ ꯇꯩꯊꯣꯛꯆꯔꯦ꯫ ꯉꯥꯏꯍꯥꯛꯀꯤ ꯃꯇꯨꯡꯗ ꯊꯣꯡꯗꯨꯒꯤ ꯀꯣꯂꯤꯡ ꯕꯦꯜ ꯑꯗꯨ ꯍꯟꯖꯤꯟ ꯍꯟꯖꯤꯟ ꯈꯤꯡꯂꯛꯂꯤ꯫ ꯅꯤꯀꯤꯇꯥꯅ, "ꯏꯇꯩ, ꯕꯦꯜ ꯈꯤꯡꯂꯛꯂꯤꯕꯁꯦ ꯗꯣꯛꯇꯔ ꯁꯣꯏꯗꯅ ꯑꯣꯏꯔꯝꯒꯗꯕ ꯃꯥꯜꯂꯤ꯫" ꯊꯣꯏꯕ ꯁꯅꯥꯊꯣꯏꯒꯤ ꯅꯥꯛꯇꯒꯤ ꯐꯝꯂꯝꯕꯗꯒꯤ ꯐꯨꯛ ꯍꯧꯒꯠꯂꯤ꯫ "ꯏꯇꯩ, ꯌꯥꯅꯤ, ꯑꯩ ꯑꯣꯏꯅ ꯌꯦꯡꯂꯨꯔꯒꯦ꯫ ꯏꯆꯦꯒꯤ ꯅꯥꯛꯇ ꯁꯨꯝ ꯂꯩꯕꯤꯔꯝꯂꯣ꯫" ꯅꯤꯀꯤꯇꯥ ꯊꯣꯛꯈ꯭ꯔꯦ꯫ ꯃꯥꯅ ꯊꯣꯡ ꯑꯗꯨ ꯍꯥꯡꯗꯣꯛꯂꯨꯕꯗꯗꯤ ꯗꯣꯛꯇꯔ ꯑꯣꯏꯔꯝꯂꯦ꯫ ꯃꯈꯣꯏ ꯑꯅꯤ ꯃꯁꯦ ꯁꯅꯥꯊꯣꯏꯒꯤ ꯅꯥꯛꯇ ꯆꯪꯃꯤꯟꯅꯔꯛꯂꯝꯃꯤ꯫ ꯗꯣꯛꯇꯔꯅ, "ꯀꯝꯗꯧꯅꯅꯣ?" ꯊꯣꯏꯕ ꯈꯨꯝꯕ ꯅꯪꯗ꯭ꯔꯤꯉꯩꯗ ꯗꯣꯛꯇꯔ ꯑꯗꯨꯅ ꯁꯅꯥꯊꯣꯏꯒꯤ ꯃꯈꯨꯠ ꯈꯨꯗꯥꯡ ꯑꯗꯨ ꯇꯥ ꯄꯥꯏꯗꯨꯅ ꯃꯤꯍꯨꯜ ꯌꯦꯡꯉꯤ꯫ ꯗꯣꯛꯇꯔꯅ, "ꯊꯣꯏꯗꯣꯛꯅ ꯑꯀꯥꯏꯕꯗꯤ ꯂꯩꯇꯦꯅꯦ, ꯃꯊꯟꯇ ꯁꯣꯜꯂꯨ꯫" ꯇꯥꯟꯖꯥꯁꯤꯗ ꯁꯅꯥꯊꯣꯏ ꯃꯃꯤꯠ ꯑꯅꯤꯗꯨ ꯉꯥꯡꯁꯪ ꯉꯥꯡꯅ ꯈꯪꯄꯥꯡ ꯄꯥꯡꯊꯣꯔꯛꯏ꯫ ꯃꯈꯣꯏ ꯂꯣꯏꯅ ꯏꯈꯪ ꯈꯪꯏ꯫ ꯑꯗꯨꯒ ꯁꯅꯥꯊꯣꯏ ꯃꯃꯤꯠ ꯑꯅꯤꯗꯨ ꯑꯃꯨꯛ ꯇꯞꯅ ꯎꯏꯁꯤꯟꯈꯤ꯫ ꯗꯣꯛꯇꯔꯅ ꯑꯦꯛꯖꯥꯃꯤꯟ ꯇꯧꯕ ꯍꯧꯏ꯫ ꯊꯣꯏꯕꯅ, "ꯗꯣꯛꯇꯔ, ꯃꯥꯒꯤꯁꯤꯕꯨ?" "ꯀꯩꯁꯨ ꯊꯣꯏꯗꯣꯛꯄꯗꯤ ꯂꯩꯇꯦ, ꯑꯗꯨꯕꯨ ꯃꯁꯥꯁꯦ ꯒ꯭ꯌꯥꯟ ꯇꯥꯗꯕꯒꯨꯝꯅꯁꯨ ꯇꯧꯏ꯫ ꯈꯨꯗꯣꯡꯊꯤꯅꯤꯡꯉꯥꯏꯗꯤ ꯑꯣꯏꯗ꯭ꯔꯦꯗ꯫ ꯃꯍꯥꯛꯅ ꯍꯧꯖꯤꯛ ꯑꯣꯏꯔꯤꯕ ꯐꯤꯕꯝꯁꯤ ꯑꯩꯈꯣꯏꯅ ꯃꯥꯕꯨ ꯄꯣꯊꯥꯕꯅꯤ ꯍꯥꯏꯗꯅ ꯂꯧꯕ ꯌꯥꯔꯦ꯫" ꯊꯣꯏꯕ ꯋꯥꯈꯜꯗ ꯈꯤꯇꯪ ꯅꯨꯡꯉꯥꯏꯇꯕ ꯄꯣꯛꯄꯒꯨꯝ ꯇꯧꯏ꯫ ꯗꯣꯛꯇꯔꯕꯨ ꯆꯠꯅꯕ ꯊꯣꯏꯕꯅ ꯊꯤꯟꯗꯣꯔꯛꯏ꯫ ꯗꯣꯛꯇꯔꯅ, "ꯀꯔꯤꯁꯨ ꯊꯣꯏꯅ ꯂꯨꯅ ꯈꯜꯂꯨꯅꯨꯗ, ꯑꯀꯥꯏꯕ ꯀꯔꯤꯁꯨ ꯂꯩꯇꯦ꯫ ꯑꯍꯤꯡ ꯑꯁꯤꯃ ꯅꯤꯡꯊꯤꯅ ꯁꯦꯟꯅꯕꯤꯔꯣ꯫ ꯃꯁꯥꯁꯨ ꯒ꯭ꯌꯥꯟ ꯂꯥꯛꯂꯒꯅꯤ꯫ ꯑꯗꯨꯝ ꯄꯣꯊꯥꯖꯔꯁꯅꯨꯗ ꯉꯁꯤꯒꯤꯗꯤ꯫" ꯑꯗꯨꯗꯒꯤ ꯗꯣꯛꯇꯔꯁꯨ ꯃꯥꯒꯤ ꯒꯥꯔꯤꯗꯨ ꯊꯧꯗꯣꯛꯇꯨꯅ ꯌꯨꯝꯗꯨꯗꯒꯤ ꯊꯣꯛꯈ꯭ꯔꯦ꯫ ꯂꯝꯕꯤꯗꯅꯤ ꯗꯣꯛꯇꯔꯗꯨ ꯒꯥꯔꯤ ꯊꯧꯅ ꯊꯧꯅ ꯃꯃꯥꯡ ꯃꯤꯡꯁꯦꯜ ꯑꯗꯨꯗ ꯃꯇꯨꯡꯗ ꯃꯅꯤꯡ ꯁꯤꯠꯇ ꯃꯤ ꯑꯃ ꯐꯝꯕꯒꯨꯝ ꯀꯔꯤꯒꯨꯝ ꯃꯃꯤ ꯁꯥꯃꯤ ꯑꯣꯏꯅ ꯎꯏ꯫ ꯃꯃꯥꯏꯗꯨ ꯂꯩꯊꯣꯛꯂꯒ ꯐꯠ ꯂꯥꯎꯅ ꯌꯦꯡꯕꯗ ꯀꯅꯥꯁꯨ ꯂꯩꯔꯝꯗꯦ꯫ ꯑꯗꯨꯗꯒꯤ ꯃꯃꯥꯏꯗꯨ ꯑꯃꯨꯛ ꯂꯩꯊꯣꯔꯛꯄꯗ ꯃꯥꯒꯤ ꯌꯥꯡꯅ ꯆꯦꯜꯂꯤꯕ ꯒꯥꯔꯤ ꯑꯗꯨꯅ ꯅꯤꯄꯥ ꯑꯃꯈꯛ ꯐꯠ ꯊꯣꯝꯈꯤꯕꯒꯨꯝ ꯊꯧꯔꯝꯂꯤꯕ ꯒꯥꯔꯤ ꯑꯗꯨ ꯕ꯭ꯔꯦꯛ ꯁꯠ ꯐꯥꯏ꯫ ꯈꯔꯗꯤ ꯖꯤꯔꯤ ꯖꯤꯔꯤ ꯁꯤꯠꯂꯤ꯫ ꯗꯣꯛꯇꯔꯗꯨ ꯈꯨꯗꯛꯇꯨꯗ ꯒꯥꯔꯤꯗꯨ ꯈꯥꯝꯗꯨꯅ ꯀꯨꯝꯊꯔꯒ ꯌꯦꯡꯉꯤ꯫ ꯃꯃꯥꯡꯁꯨ ꯃꯅꯤꯡꯁꯨ, ꯑꯗꯨꯕꯨ ꯀꯅꯥꯁꯨ ꯂꯩꯇꯦ꯫ ꯒꯥꯔꯤꯅ ꯊꯣꯝꯈꯤꯕꯒꯤꯁꯨ ꯃꯃꯤ ꯀꯔꯤꯁꯨ ꯂꯩꯔꯝꯗꯦ꯫ ꯗꯣꯛꯇꯔꯁꯨ ꯃꯁꯥꯗꯨ ꯉꯛꯄꯅ ꯈꯝ ꯊꯦꯡ꯫ ꯈꯨꯗꯛꯇꯨꯗ ꯗꯣꯛꯇꯔꯗꯨ ꯒꯥꯔꯤꯗ ꯑꯃꯨꯛ ꯀꯥꯈꯠꯂꯒꯦ ꯁ꯭ꯇꯥꯔꯠ ꯇꯧꯗꯨꯅ ꯑꯃꯨꯛ ꯍꯟꯅ ꯒꯥꯔꯤꯗꯨ ꯃꯌꯨꯝ ꯃꯥꯏꯀꯩ ꯇꯝꯅ ꯊꯧꯔꯛꯂꯤ꯫ ꯑꯁꯣꯝꯗꯅ ꯀꯥ ꯃꯅꯨꯡꯗꯨꯗꯒꯤ ꯐꯃꯨꯡ ꯊꯛ ꯑꯗꯨꯗ ꯁꯅꯥꯊꯣꯏ ꯇꯨꯃꯤꯟꯅ ꯇꯥꯗꯨꯅ ꯂꯩꯔꯤ꯫ ꯊꯣꯏꯕꯁꯨ ꯊꯣꯏꯒꯤ ꯃꯈꯨꯠ ꯅꯥꯝꯃꯗꯨ ꯆꯦꯠꯅ ꯄꯥꯏꯁꯤꯟꯗꯨꯅ ꯀꯥꯡꯊꯣꯜꯗꯨꯗ ꯇꯨꯝꯊꯈꯤ꯫ 12ꯒ ꯃꯤꯅꯤꯠ 6 ꯆꯠꯂꯤ꯫ ꯐꯃꯨꯡ ꯊꯛꯇ ꯇꯨꯃꯤꯟꯅ ꯇꯥꯗꯨꯅ ꯂꯩꯔꯤꯕ ꯁꯅꯥꯊꯣꯏꯒꯤ ꯍꯛꯆꯥꯡꯗꯨ ꯀꯔꯝꯅꯅꯣ ꯈꯪꯍꯧꯗꯅ ꯑꯍꯥꯡꯕ ꯁꯨꯟꯗ꯭ꯔꯪꯗ ꯃꯁꯥ ꯄꯨꯝꯕꯗꯨ ꯊꯥꯡꯒꯠꯂꯛꯂꯝꯃꯤ꯫ ꯃꯇꯝꯗꯨꯗ ꯊꯣꯏꯕꯁꯨ ꯁꯅꯥꯊꯣꯏꯒꯤ ꯃꯈꯨꯠ ꯑꯗꯨ ꯊꯥꯗꯣꯛꯂꯦ꯫ ꯃꯥꯁꯨ ꯇꯨꯝꯊꯈꯤꯕꯅ ꯈꯨꯗꯤꯡꯃꯛ ꯑꯗꯨ ꯈꯪꯕ ꯉꯝꯗ꯭ꯔꯦ꯫ ꯈꯨꯗꯛꯇꯨꯗ ꯑꯃꯨꯛ ꯑꯀꯟꯕ ꯁꯛꯇ꯭ꯔ ꯑꯃꯒ ꯑꯃꯨꯛ ꯂꯣꯏꯅꯅ ꯁꯅꯥꯊꯣꯏꯗꯣ ꯐꯃꯨꯡ ꯃꯊꯛꯇ ꯊꯥꯗꯔꯛꯂꯝꯃꯤ꯫ ꯃꯇꯝꯗꯨꯗ ꯁꯅꯥꯊꯣꯏ ꯃꯁꯥꯗꯨ ꯆꯩꯅꯥ ꯐꯪꯕꯒꯨꯝ ꯀꯔꯤꯒꯨꯝ ꯃꯣꯟꯗ꯭ꯔꯪ ꯑꯃꯗ ꯀꯟꯅ ꯅꯥꯍꯦꯔꯛꯂꯝꯃꯤ꯫ ꯊꯣꯏꯕꯁꯨ ꯇꯨꯝꯂꯝꯕꯗꯒꯤ ꯁꯞꯇ꯭ꯔꯗꯨꯗ ꯃꯤꯀꯞ ꯈꯪꯊꯣꯛ ꯊꯣꯛꯂꯛꯇꯨꯅ ꯊꯣꯏꯕꯨ ꯀꯧꯔꯝꯃꯤ꯫ "ꯊꯣꯏ, ꯊꯣꯏ, ꯇꯥꯕ꯭ꯔꯣ ꯅꯪꯕꯣ? ꯁꯦ, ꯃꯤꯠ ꯄꯥꯡꯉꯨꯁꯦ꯫" ꯏ ꯉꯥꯛꯇꯅ ꯄꯤꯛ ꯊꯜꯂꯕ ꯁꯅꯥꯊꯣꯏꯒꯤ ꯃꯃꯤꯠ ꯑꯅꯤꯗꯨ ꯁꯠ ꯄꯥꯡꯊꯣꯔꯛꯏ꯫ ꯃꯃꯤꯠ ꯑꯅꯤꯗꯨꯅ ꯃꯄꯨꯔꯣꯏꯕꯗ ꯆꯥꯒꯗꯕꯒꯨꯝ ꯃꯨꯟꯅ ꯌꯦꯡꯗꯨꯅ ꯃꯅꯤꯡ ꯇꯝꯅ ꯈꯥꯛꯅ ꯈꯥꯛꯅ ꯅꯣꯛꯂꯤ꯫ ꯊꯣꯏꯕ ꯋꯥꯈꯜ ꯐꯨꯝꯕꯪꯅꯩ꯫ ꯇꯧꯐꯝ ꯈꯪꯗꯦ꯫ ꯃꯁꯥ ꯄꯨꯝꯕ ꯇꯨ ꯆꯨꯡꯕ ꯑꯃꯗꯤ ꯐꯥꯎꯏ꯫ ꯈꯨꯗꯛꯇꯨꯗ ꯑꯃꯨꯛ ꯁꯅꯥꯊꯣꯏ ꯅꯣꯛꯂꯝꯕꯗꯒꯤ ꯆꯞ ꯂꯦꯞꯇꯨꯅ ꯇꯨꯃꯤꯟ ꯍꯤꯞꯈ꯭ꯔꯦ꯫ ꯁꯣꯝꯗꯅ ꯇꯝꯐꯥ ꯇꯨꯝꯂꯝꯕꯗꯒꯤ ꯐꯨꯛ ꯍꯧꯒꯠꯂꯤ꯫ ꯃꯃꯥꯏꯗꯨ ꯀꯥꯗꯨꯗ ꯃꯥꯏꯀꯩ ꯁꯤꯟꯕ ꯊꯨꯡꯅ ꯂꯩ ꯂꯩꯗꯅ ꯃꯆꯤꯜꯗ ꯃꯨꯔꯨꯝ ꯃꯨꯔꯨꯝ ꯁꯣꯜꯂꯝꯂꯒ ꯀꯥꯗꯨꯗꯒꯤ ꯃꯄꯥꯟ ꯑꯗꯣꯝꯗ ꯊꯣꯛꯈ꯭ꯔꯦ꯫ ꯇꯝꯐꯥ ꯌꯨꯝꯗꯨꯒꯤ ꯑꯀꯣꯏꯕꯗꯨꯁꯨ ꯂꯩ ꯂꯩꯗꯨꯅ ꯌꯦꯡꯂꯝꯂꯒ ꯁꯤꯡꯌꯥ ꯑꯗꯣꯝꯗ ꯇꯞꯂꯤ ꯇꯞꯂꯤ ꯆꯪꯁꯤꯟꯈꯤꯔꯝꯃꯤ꯫ ꯑꯗꯨꯒ ꯃꯁꯤ ꯑꯃꯗ ꯑꯃꯨꯛ ꯆꯪꯁꯤꯟꯗꯨꯅ ꯂꯥꯏ ꯐꯠꯇꯕ ꯚꯨꯠ ꯄ꯭ꯔꯦꯠꯁꯤꯡ, ꯃꯀꯣꯛ ꯌꯥꯎꯗꯕ, ꯃꯅꯥꯇꯣꯟ ꯄꯥꯟꯗꯕ, ꯐꯤꯕꯝ ꯀꯥꯏꯔꯕ, ꯑꯀꯤꯕꯒꯤ ꯃꯁꯛ ꯑꯣꯏꯔꯕ ꯀꯌꯥ ꯑꯃ ꯃꯥꯒꯤ ꯖꯥꯗꯨ ꯃꯟꯇ꯭ꯔ ꯑꯗꯨꯅ ꯀꯧꯗꯨꯅ ꯁꯥꯟꯅꯔꯤ꯫ ꯑꯔꯥꯝ ꯈꯧꯔꯥꯡꯂꯕ ꯃꯌꯥꯝ ꯑꯗꯨꯅ ꯇꯝꯐꯥꯅ ꯀꯠꯂꯤꯕ ꯏ ꯑꯗꯨꯕꯨ ꯊꯛꯀꯗꯕꯩ ꯉꯔꯪ ꯉꯔꯪ ꯉꯪ꯫ ꯃꯤꯀꯨꯞ ꯑꯃꯒꯤ ꯃꯇꯨꯡꯗꯗꯤ ꯆꯐꯨ ꯑꯃꯗ ꯂꯣꯏꯅ ꯀꯧꯁꯤꯜꯂꯒ ꯃꯟꯇ꯭ꯔꯅ ꯁꯦꯝꯂꯕ ꯃꯈꯨꯝ ꯑꯗꯨꯅ ꯆꯦꯠꯅ ꯈꯨꯝꯖꯤꯟꯗꯨꯅ ꯎꯄꯥꯜ ꯑꯃꯒꯤ ꯃꯈꯣꯡꯗ ꯐꯨꯝꯖꯤꯜꯂꯤ꯫ ꯉꯁꯥꯏꯗꯒꯤ ꯅꯤꯀꯤꯇꯥꯁꯨ ꯃꯃꯥꯅ ꯊꯣꯛꯈꯤꯕꯗꯒꯤ ꯃꯥꯁꯨ ꯃꯃꯥꯅ ꯇꯧꯔꯤꯕꯁꯤ ꯀꯔꯤꯅꯣ ꯍꯥꯏꯗꯨꯅ ꯆꯤꯡꯅꯕ ꯀꯌꯥ ꯑꯃꯒ ꯂꯣꯏꯅꯅ ꯃꯃꯥ ꯇꯝꯐꯥ ꯈꯪꯍꯟꯗꯅ ꯇꯨꯃꯤꯟꯅ ꯅꯁꯣ ꯄꯤꯛꯅ ꯃꯁꯤ ꯃꯁꯤꯗ ꯅꯞꯁꯤꯟ ꯅꯞꯁꯤꯟꯗꯨꯅ ꯃꯃꯥꯒꯤ ꯃꯇꯧ ꯑꯗꯨ ꯌꯦꯡꯗꯨꯅ ꯃꯇꯨꯡ ꯏꯟꯅꯔꯛꯄꯅꯤ꯫ ꯅꯤꯀꯤꯇꯥꯅ, "ꯀꯔꯤꯅꯣ ꯏꯃꯥꯅ ꯑꯍꯤꯡ ꯑꯁꯤꯗ ꯇꯧꯔꯤꯕ ꯃꯌꯥꯝꯁꯤꯕꯨ? ꯃꯁꯤ ꯑꯐ ꯅꯨꯡꯉꯥꯏꯒꯤ ꯊꯕꯛꯇꯤ ꯑꯣꯏꯔꯝꯒꯅꯤ ꯊꯥꯖꯗꯦ꯫ ꯃꯔꯝ ꯑꯗꯨꯅ ꯑꯩ ꯆꯪꯁꯤꯟꯗꯨꯅ ꯍꯦꯛꯇ ꯅꯤꯀꯤꯇꯥ ꯃꯃꯥꯒꯤ ꯃꯅꯥꯛꯇ ꯊꯨꯅꯃꯛ ꯆꯪꯁꯤꯜꯂꯛꯇꯨꯅ ꯑꯁꯥꯎꯕꯒ ꯂꯣꯏꯅꯅ ꯍꯥꯏꯔꯛꯂꯝꯃꯤ, "ꯏꯃꯥ, ꯅꯪꯅ ꯇꯧꯔꯤꯕꯁꯤꯕꯨ ꯀꯔꯤꯅꯣ? ꯏꯆꯦꯅ ꯁꯤꯕ ꯆꯪꯕꯒꯤ ꯂꯥꯟꯐꯝꯗ ꯂꯩꯔꯤ, ꯑꯗꯨꯒꯤ ꯏꯃꯥꯅ ꯃꯁꯤ ꯄꯨꯝꯅꯃꯛꯁꯦ꯫" ꯇꯝꯐꯥꯅ, "ꯂꯥꯡꯒꯅꯨ, ꯇꯨꯃꯤꯟꯅ ꯂꯩꯌꯨ꯫ ꯑꯉꯥꯡ ꯅꯪꯅ ꯀꯔꯤꯕꯨ ꯈꯪꯉꯤ? ꯉꯁꯤ ꯅꯣꯏꯅ ꯂꯦꯞꯄ ꯉꯝꯖꯔꯤꯕꯁꯤ ꯀꯅꯥꯒꯤ ꯃꯄꯥꯜꯅꯅꯣ? ꯍꯥ? ꯅꯈꯣꯏ ꯅꯃꯥ ꯅꯄꯥ ꯑꯅꯤꯗꯨꯅ ꯅꯠꯇ꯭ꯔꯣ ꯅꯈꯣꯏꯕꯨ ꯄꯤꯁꯛ ꯄꯤꯛꯅ ꯍꯨꯟꯗꯣꯛꯂꯝꯕꯗꯣ? ꯉꯁꯤꯒꯤ ꯅꯈꯣꯏꯒꯤ ꯐꯤꯕꯝꯁꯤ ꯌꯧꯅꯕ ꯀꯅꯥꯅ ꯁꯦꯝꯃꯛꯏ? ꯑꯗꯨꯒꯁꯨ ꯑꯩꯒꯤ ꯃꯥꯌꯣꯛꯇꯒꯁꯨ꯫" ꯅꯤꯀꯤꯇꯥꯅ ꯃꯃꯤꯠꯇꯒꯤ ꯃꯄꯤ ꯁꯤꯟꯊꯔꯒ ꯀꯞꯄꯛꯏ꯫ "ꯂꯥꯏꯑꯣꯏꯈ꯭ꯔꯕ ꯄꯂꯦꯝ ꯄꯟꯊꯧꯕꯗꯤ ꯄꯟꯗꯨꯅ ꯍꯥꯏꯕꯤꯒꯅꯨ, ꯏꯃꯥ꯫" ꯇꯝꯐꯥ ꯃꯐꯝꯗꯨꯗꯒꯤ ꯌꯨꯝ ꯑꯗꯣꯝꯗ ꯊꯨꯅ ꯆꯪꯈ꯭ꯔꯦ꯫ ꯌꯨꯝꯗꯅ ꯃꯁꯤꯒꯤ ꯐꯤꯕꯝ ꯅꯣꯡꯃ ꯅꯣꯡꯃꯒꯤ ꯁꯣꯛꯆꯤꯜꯂꯛꯂꯤ꯫ ꯗꯣꯛꯇꯔ ꯌꯦꯡꯗꯨꯅꯁꯨ ꯀꯥꯟꯅꯕ ꯐꯪꯈꯤꯗ꯭ꯔꯦ꯫ ꯃꯌꯥꯝꯁꯤ ꯈꯜꯂꯨꯔꯒ ꯅꯤꯀꯤꯇꯥ ꯑꯐ ꯐꯠꯇ ꯈꯟꯊꯕ ꯉꯝꯂꯛꯇ꯭ꯔꯦ꯫ ꯃꯁꯤ ꯄꯨꯝꯅꯃꯛꯁꯤ ꯃꯃꯥꯅ ꯂꯟ ꯊꯨꯝ ꯄꯥꯝꯕꯒꯤꯅꯤꯀꯣ ꯍꯥꯏꯗꯅ ꯃꯊꯃꯣꯏꯗ ꯆꯥꯛꯆꯩ꯫ ꯊꯣꯏꯕꯁꯨ ꯃꯥꯒꯤ ꯅꯨꯄꯤꯒꯤ ꯃꯅꯥꯛꯇꯒꯤ ꯍꯦꯟꯗꯣꯛꯇ꯭ꯔꯦ꯫ ꯇꯝꯐꯥꯁꯨ ꯃꯌꯨꯝꯗ ꯀꯅꯥꯁꯨ ꯂꯩꯍꯧꯗꯕꯅ ꯌꯨꯝꯗ ꯃꯗꯣꯝ ꯏꯍꯥꯡ ꯍꯥꯡ ꯏꯆꯤꯛ ꯆꯤꯛꯅ ꯂꯩꯔꯝꯂꯅꯤ ꯍꯥꯏꯖꯤꯟꯗꯨꯅ ꯃꯐꯝꯁꯤꯗ ꯀꯨꯏꯅ ꯂꯩꯊꯕꯗꯣ ꯄꯥꯝꯗ꯭ꯔꯦ꯫ ꯅꯣꯡꯃ ꯅꯤꯅꯤ ꯂꯩꯔꯝꯂꯒ ꯇꯝꯐꯥ ꯃꯆꯥ ꯑꯇꯣꯝꯕꯤ ꯅꯤꯀꯤꯇꯥꯕꯨ ꯃꯆꯦꯒꯤ ꯅꯥꯛꯇ ꯊꯅꯝꯂꯒ ꯃꯊꯟꯇ ꯃꯌꯨꯝ ꯑꯗꯣꯝꯗ ꯑꯃꯨꯛ ꯍꯟꯈ꯭ꯔꯦ꯫ ꯅꯤꯀꯤꯇꯥꯅ, "ꯏꯇꯩ, ꯏꯆꯦꯁꯤ ꯃꯥꯏꯕ ꯑꯃꯗ ꯇꯥꯟꯅꯁꯤ꯫" ꯑꯇꯞꯄ ꯈꯣꯟꯖꯦꯜꯗ ꯆꯪꯁꯤꯜꯂꯒ ꯍꯥꯏꯔꯦ꯫ ꯊꯣꯏꯕ ꯑꯟꯙꯕꯤꯁ꯭ꯋꯥꯁꯇ ꯊꯥꯖꯗꯕ ꯃꯤꯅꯤ꯫ ꯑꯗꯨꯕꯨ ꯎꯄꯥꯏ ꯂꯩꯇ꯭ꯔꯕꯗ ꯑꯌꯥꯕꯗꯣ ꯄꯤꯔꯦ꯫ ꯅꯤꯀꯤꯇꯥꯅ, "ꯏꯇꯩ, ꯑꯩ ꯏꯃꯥꯟꯅꯕꯤꯒꯤ ꯃꯄꯥ ꯃꯥꯏꯕ ꯑꯃ ꯂꯩ, ꯑꯗꯨꯗ ꯄꯥꯎ ꯄꯤꯈ꯭ꯔꯕꯅꯤ꯫ ꯍꯌꯦꯡ ꯏꯆꯦꯁꯤ ꯄꯨꯔꯒ ꯆꯠꯂꯨꯔꯁꯤ꯫" ꯊꯣꯏꯕ ꯃꯉꯛꯇꯃꯛ ꯅꯣꯝꯃꯤ꯫ ꯃꯊꯪꯒꯤ ꯅꯨꯃꯤꯠꯅꯤ꯫ ꯃꯆꯦꯕꯨ ꯀꯣꯟꯗꯨꯅ ꯄꯨꯊꯣꯔꯛꯂꯤ꯫ ꯒꯥꯔꯤꯗ ꯀꯥꯈꯠꯂꯤ꯫ ꯑꯗꯨꯒ ꯆꯤꯡꯀꯣꯛ ꯍꯥꯏꯔꯤꯕ ꯈꯨꯜ ꯑꯗꯨ ꯇꯥꯟꯅ ꯆꯠꯅꯕ ꯊꯧꯔꯛꯂꯤ꯫ ꯌꯥꯝꯅ ꯂꯥꯞꯄ ꯈꯨꯜ ꯑꯣꯏꯕꯅ ꯄꯨꯡ 3ꯂꯣꯝ ꯆꯪꯕ ꯇꯥꯔꯝꯃꯤ꯫ ꯁꯨꯝ ꯁꯨꯝ ꯂꯥꯛꯄꯗ ꯆꯤꯡꯀꯣꯛ ꯍꯥꯏꯔꯤꯕ ꯈꯨꯜ ꯑꯗꯨ ꯌꯧꯔꯛꯂꯤ꯫ ꯑꯔꯣꯏꯕꯗ ꯑꯃꯥꯏꯕꯒꯤ ꯌꯨꯝ ꯊꯣꯡꯒꯥꯜꯗ ꯂꯦꯞꯂꯔꯤ꯫ ꯁꯅꯥꯊꯣꯏꯕꯨ ꯊꯣꯏꯕꯅ ꯄꯝꯗꯨꯅ ꯀꯣꯟꯊꯣꯡ ꯀꯥꯟꯁꯤꯜꯂꯛꯄ ꯍꯧꯏ꯫ ꯏꯪꯅ ꯇꯞꯅ ꯂꯩꯔꯝꯕꯗꯨ ꯊꯨꯒꯥꯏꯗꯨꯅ ꯑꯀꯟꯕ ꯅꯨꯡꯁꯤꯠꯅ ꯍꯨꯝꯗꯦꯛꯅ ꯁꯤꯠꯂꯤ꯫ ꯅꯤꯀꯤꯇꯥꯁꯨ ꯃꯇꯩꯒꯤ ꯃꯇꯨꯡ ꯇꯞꯅ ꯇꯞꯅ ꯏꯟꯅꯔꯤ꯫ ꯁꯨꯃꯥꯡ ꯌꯧꯁꯤꯜꯂꯛꯂꯦ꯫ ꯅꯤꯀꯤꯇꯥꯅ, "ꯄꯟꯊꯧ! ꯄꯟꯊꯧ!" ꯃꯥꯏꯕꯗꯨꯗ ꯃꯤꯌꯥꯝꯅ ꯀꯧꯅꯕꯝꯃꯤ꯫ ꯄꯟꯊꯧ ꯏꯃꯨꯡꯗꯒꯤ ꯃꯥꯡꯒꯣꯜꯗ ꯊꯣꯔꯛꯏ꯫ "ꯏꯆꯥ ꯁꯥ, ꯅꯈꯣꯏ ꯌꯧꯔꯛꯂꯕ꯭ꯔꯥ? ꯂꯥꯛꯑꯣ, ꯂꯥꯛꯑꯣ, ꯀꯥꯈꯠꯂꯛꯑꯣ꯫ ꯏꯕꯦꯝꯃꯗꯨꯅ ꯊꯥꯔꯤꯕ ꯐꯝꯃꯦꯜ ꯐꯛꯇꯨꯗ ꯍꯤꯞꯍꯜꯂꯁꯤ꯫" ꯊꯣꯏꯕ ꯁꯅꯥꯊꯣꯏꯕꯨ ꯍꯤꯞꯍꯜꯂꯤ꯫ ꯑꯗꯨꯒ ꯄꯟꯊꯧꯕꯨ ꯈꯨꯔꯨꯝꯖꯔꯝꯃꯤ꯫ ꯃꯃꯤꯠꯇꯒꯤ ꯃꯄꯤ ꯇꯨꯞ ꯇꯨꯞ ꯇꯥꯗꯨꯅ ꯋꯥꯔꯤ ꯄꯨꯝꯅꯃꯛ ꯂꯤꯔꯤ꯫ ꯄꯟꯊꯧꯅ, "ꯍꯧꯖꯤꯛꯇꯤ ꯀꯔꯤꯃꯠꯇ ꯈꯜꯂꯨꯔꯒꯅꯨꯗ, ꯏꯄꯥꯅ ꯂꯣꯏꯅ ꯐꯅꯕ ꯁꯤꯟꯒꯅꯤ꯫ ꯑꯗꯨꯕꯨ ꯏꯕꯨꯡꯉꯣꯍꯣꯏ ꯅꯨꯃꯤꯠ ꯈꯔꯅꯤꯗꯤ ꯂꯩꯇꯕ ꯌꯥꯔꯣꯏ꯫ ꯅꯣꯏ ꯀꯔꯤ ꯈꯜꯂꯤ?" ꯊꯣꯏꯕꯁꯨ ꯄꯟꯊꯧꯅ ꯍꯥꯏꯔꯤꯕꯗꯨ ꯌꯥꯔꯝꯃꯤ꯫ "ꯄꯟꯊꯧ, ꯂꯩꯐꯝꯁꯦ ꯀꯃꯥꯏꯅ ꯇꯧꯒꯅꯤ?" ꯄꯟꯊꯧꯅ, "ꯁꯦ, ꯁꯦ, ꯏꯄꯥꯒꯤꯗ ꯂꯩꯔꯕꯁꯨ ꯌꯥꯏ꯫ ꯑꯩꯁꯨ ꯏꯊꯟꯗꯅꯤ ꯌꯨꯝꯁꯤꯗ ꯂꯩꯔꯤꯕꯁꯤ꯫ ꯏꯆꯥꯁꯤꯡꯗꯤ ꯃꯥꯒꯤ ꯃꯥꯒꯤ ꯃꯊꯧꯅ ꯑꯥꯗ ꯂꯣꯏꯅꯃꯛ ꯂꯩꯅꯈ꯭ꯔꯦ꯫ ꯂꯥꯛꯂꯤꯕꯤ ꯅꯨꯄꯤ ꯃꯆꯥꯒꯤꯁꯨ ꯃꯃꯥꯟꯅꯕꯤ ꯑꯃ ꯏꯆꯥ ꯌꯥꯎꯕ, ꯃꯥꯁꯨ ꯑꯥꯗ ꯂꯩꯈ꯭ꯔꯦ꯫ ꯁꯣꯝꯒꯤ ꯀꯥꯁꯤꯗ ꯍꯦꯛꯇ ꯂꯩ꯫" ꯄꯟꯊꯧꯅ ꯁꯅꯥꯊꯣꯏꯒꯤ ꯃꯤꯍꯨꯜ ꯑꯗꯨꯕꯨ ꯌꯦꯡꯉꯤ꯫ ꯑꯗꯨꯒ ꯃꯈꯥ ꯇꯥꯔꯛꯏ꯫ "ꯈꯔꯗꯤ ꯂꯨꯒꯗꯧꯔꯤ ꯃꯥꯒꯤꯁꯤ꯫ ꯀꯥ ꯑꯋꯥꯡ ꯊꯪꯕꯁꯤꯗ ꯄꯨꯁꯤꯟꯕꯤꯔꯣ꯫ ꯑꯗꯨꯒ ꯄꯣꯊꯥꯍꯜꯂꯨ꯫ ꯍꯣꯔꯦꯜ ꯅꯨꯃꯤꯗꯥꯡꯗꯒꯤ ꯊꯕꯛ ꯍꯧꯔꯁꯤ꯫" ꯅꯤꯀꯤꯇꯥ ꯊꯣꯏꯕ ꯄꯟꯊꯧꯅ ꯍꯥꯏꯕꯒꯤ ꯃꯇꯨꯡ ꯏꯟꯅ ꯆꯠꯂꯝꯃꯤ꯫ ꯑꯁꯣꯝꯗꯅ ꯇꯝꯐꯥ ꯃꯥꯒꯤ ꯅꯤꯡꯕ ꯐꯪꯅꯕ ꯍꯣꯠꯅꯔꯤ꯫ ꯃꯈꯨꯠꯇ ꯂꯥꯏ ꯐꯤꯗꯤꯕꯤ ꯄꯥꯏꯔꯗꯨꯅ ꯁꯤꯟꯗꯨꯔ ꯑꯉꯥꯡꯕ, ꯂꯩ ꯑꯉꯥꯡꯕ ꯆꯥꯏꯁꯦ꯫ ꯃꯥꯒꯤ ꯑꯀꯣꯏꯕꯗ ꯐꯠꯇ꯭ꯔꯕ ꯊꯋꯥꯏꯁꯤꯡ ꯁꯥꯔꯣꯏ ꯉꯥꯔꯣꯏ ꯁꯣꯏꯔꯦꯅ ꯅꯤꯜ ꯈꯣꯡꯂꯤ꯫ ꯅꯨꯃꯤꯗꯥꯡꯒꯤ ꯃꯇꯝ꯫ ꯄꯟꯊꯧ ꯐꯤ ꯑꯁꯦꯡꯕ ꯁꯦꯠꯇꯨꯅ ꯌꯥꯡꯀꯣꯛ ꯑꯃꯗ ꯂꯥꯏꯒꯤ ꯆꯪꯒꯗꯕ ꯄꯣꯠꯂꯝꯁꯤꯡ ꯑꯗꯨ ꯁꯦꯝꯒꯠꯂꯤ꯫ ꯅꯤꯀꯤꯇꯥ ꯊꯣꯏꯕꯁꯨ ꯄꯟꯊꯧꯒꯤ ꯃꯅꯥꯛꯇ ꯐꯝꯃꯤ꯫ ꯀꯥꯗꯨꯗ ꯀꯦꯟꯗꯜꯅ ꯀꯣꯏꯅ ꯊꯥꯜꯂꯤ꯫ ꯁꯅꯥꯊꯣꯏꯒꯤ ꯃꯈꯨꯠ ꯃꯈꯣꯡ ꯄꯨꯝꯅꯃꯛ ꯊꯧꯔꯤꯅ ꯀꯤꯁꯤꯜꯂꯒ ꯊꯝꯃꯤ꯫ ꯄꯟꯊꯧꯅ ꯂꯥꯏꯔꯣꯟ ꯇꯤꯂꯣꯟ ꯁꯣꯟꯕ ꯍꯧꯔꯛꯂꯤ꯫ ꯀꯥꯗꯨꯗ ꯄꯟꯊꯧꯒꯤ ꯈꯣꯟꯖꯦꯜ ꯅꯠꯇꯅ ꯑꯇꯩ ꯀꯔꯤꯁꯨ ꯇꯥꯗꯦ, ꯏꯪꯅ ꯆꯤꯛꯅ ꯂꯩ꯫ ꯈꯪꯍꯧꯗꯕ ꯃꯤꯀꯨꯞꯇ ꯖꯤꯡꯒ ꯃꯊꯛꯇ ꯑꯉꯥꯡ ꯀꯞꯄꯒꯤ ꯈꯣꯟꯖꯦꯜ ꯍꯧꯅ ꯍꯧꯅ ꯇꯥꯔꯛꯈꯤꯕ꯫ ꯌꯦꯅꯈꯥꯗꯁꯨ ꯃꯤꯅ ꯁ꯭ꯔꯣꯠ ꯁ꯭ꯔꯣꯠ ꯆꯠꯄꯒꯤ ꯐꯛꯂꯥꯡꯗꯁꯨ ꯗꯪ ꯗꯪ ꯊꯤꯟꯕ ꯍꯧꯔꯛꯏ꯫ ꯑꯀꯤꯕꯒꯤ ꯃꯑꯣꯡ ꯑꯣꯏꯔꯕ ꯃꯌꯥꯝ ꯑꯗꯨ ꯅꯤꯀꯤꯇꯥ ꯀꯤꯕꯗꯒꯤ ꯃꯇꯩꯒꯤ ꯃꯅꯥꯛꯇ ꯈꯔ ꯅꯛꯅ ꯐꯝꯂꯔꯤ꯫ ꯊꯣꯏꯕꯁꯨ ꯇꯧꯔꯤꯕ ꯃꯇꯧ ꯑꯗꯨ ꯉꯛꯄ ꯑꯣꯏꯈ꯭ꯔꯦ꯫ ꯃꯁꯥ ꯐꯥꯎꯕ ꯒ꯭ꯌꯥꯟ ꯇꯥꯗ꯭ꯔꯦ꯫ ꯀꯥꯗꯨꯒꯤ ꯃꯅꯨꯡꯗꯗꯤ ꯐꯠꯇ꯭ꯔꯕ ꯁꯣꯏꯔꯦꯟ ꯚꯨꯠꯁꯤꯡ ꯑꯗꯨ ꯆꯪꯂꯛꯄ ꯉꯝꯂꯝꯗꯦ꯫ ꯄꯟꯊꯧꯁꯨ ꯃꯥꯒꯤ ꯂꯥꯏꯁꯣꯟ ꯁꯣꯟꯕ ꯂꯣꯏꯔꯗꯨꯅ ꯍꯥꯏꯔꯛꯏ, "ꯅꯈꯣꯏ ꯑꯅꯤꯒꯤ ꯃꯅꯨꯡꯗ ꯀꯅꯥꯒꯨꯝꯕ ꯑꯃꯅ ꯌꯥꯡꯀꯣꯛꯁꯦ ꯀꯣꯟꯊꯣꯡꯗ ꯊꯥꯗꯣꯛꯂꯨꯁꯣ꯫ ꯅꯈꯣꯏꯒꯤ ꯏꯅ ꯅꯣꯏꯗ ꯌꯦꯠꯄꯅꯤ꯫ ꯌꯥꯡꯀꯣꯛꯁꯦ ꯊꯝꯕ ꯆꯠꯄ ꯍꯟꯖꯤꯜꯂꯛꯄꯗ ꯀꯩꯗꯧꯅꯨꯡꯗ ꯇꯨꯡ ꯑꯣꯟꯊꯣꯛꯂꯒ ꯌꯦꯡꯕ ꯌꯥꯗꯦ꯫ ꯌꯦꯡꯕꯕꯨ ꯇꯥꯔꯕꯗꯤ ꯐꯠꯇ꯭ꯔꯕ ꯃꯈꯣꯏꯅ ꯈꯨꯗꯨꯝ ꯆꯟꯁꯤꯜꯂꯛꯀꯗꯧꯔꯤ꯫ ꯑꯗꯨꯒ ꯅꯈꯣꯏ ꯑꯃꯅ ꯏꯄꯥꯒ ꯁꯤꯗ ꯑꯇꯩ ꯊꯕꯛ ꯋꯥꯠꯂꯤꯕꯁꯦ ꯃꯈꯥ ꯇꯥꯁꯤ꯫" ꯅꯤꯀꯤꯇꯥꯅ, "ꯏꯇꯩ, ꯑꯩ ꯆꯠꯂꯨꯔꯒꯦ꯫" ꯃꯁꯥꯗꯤ ꯑꯀꯤꯕꯅ ꯄꯤꯛ ꯊꯜꯂꯤꯕ ꯑꯅꯤꯛꯄ ꯈꯣꯟꯖꯦꯜꯗ ꯇꯞꯅ ꯊꯣꯏꯕꯗ ꯑꯣꯟꯁꯤꯟꯗꯨꯅ ꯍꯥꯏꯔꯤꯕꯗꯨ꯫ ꯊꯣꯏꯕꯅ, "ꯅꯤꯀꯤ, ꯅꯪ ꯑꯁꯤꯗ ꯄꯟꯊꯧꯒ ꯂꯩꯍꯧꯔꯣ꯫ ꯑꯩꯁꯤ ꯊꯅꯝꯂꯒ ꯊꯨꯅ ꯆꯪꯂꯛꯀꯦ" ꯍꯥꯏꯔꯒ ꯃꯈꯨꯠ ꯑꯅꯤꯗꯨꯅ ꯌꯥꯡꯀꯣꯛꯇꯨ ꯄꯥꯏꯔꯒ ꯊꯣꯔꯛꯏ꯫ ꯊꯣꯏꯕ ꯊꯨꯅ ꯌꯥꯡꯅ ꯀꯣꯟꯊꯣꯡ ꯑꯗꯣꯝꯗ ꯊꯣꯔꯛꯂꯤ꯫ ꯄꯥꯏꯔꯤꯕ ꯌꯥꯡꯀꯣꯛꯇꯣ ꯂꯩꯕꯥꯛ ꯃꯈꯥꯗ ꯊꯝ ꯌꯥꯎꯔꯤꯕ ꯄꯣꯠꯂꯝꯁꯤꯡ ꯑꯗꯨ ꯂꯣꯏꯅ ꯂꯧꯊꯔꯦ꯫ ꯃꯗꯨ ꯂꯣꯏꯔꯕ ꯃꯇꯨꯡ ꯌꯨꯝꯂꯣꯝꯗ ꯆꯪꯒꯦ ꯍꯥꯏꯗꯨꯅ ꯃꯃꯥꯏ ꯑꯣꯟꯁꯤꯜꯂꯛꯏ꯫ ꯊꯨꯡ ꯑꯗꯣꯝꯗꯒꯤ ꯇꯞꯅ "ꯕꯕꯥ" ꯍꯥꯏꯗꯨꯅ ꯀꯧꯔꯛꯏ꯫ ꯊꯣꯏꯕ ꯋꯥꯈꯜꯗ ꯈꯜꯂꯤ, "ꯍꯧꯖꯤꯛꯄꯨ ꯀꯔꯥꯏꯗꯒꯤ ꯑꯉꯥꯡꯅꯣꯅꯦ ꯅꯨꯃꯤꯗꯥꯡ ꯊꯦꯡꯉꯀꯥꯟꯁꯤꯗ?" ꯍꯥꯏꯗꯨꯅ ꯃꯃꯥꯏ ꯂꯩꯊꯣꯛꯈꯤ ꯇꯧ꯫ ꯈꯨꯗꯛꯇꯨꯗ ꯉꯁꯥꯏ ꯑꯃꯥꯏꯕꯅ ꯍꯥꯏꯕꯗꯨ ꯈꯪꯅꯤꯡ ꯅꯤꯡꯁꯤꯡꯂꯛꯇꯨꯅ ꯇꯨꯡꯗ ꯑꯣꯟꯊꯣꯛꯄ ꯌꯥꯗꯦ ꯍꯥꯏꯔꯛꯈꯤꯕꯗꯨ, ꯃꯅꯤꯡꯗ ꯚꯨꯠ ꯃꯌꯥꯝ ꯑꯃꯁꯨ ꯉꯔꯪ ꯉꯔꯪ ꯉꯪꯗꯨꯅ ꯄꯥꯏꯁꯤꯜꯂꯛꯂꯤꯕ, ꯃꯥꯒꯤ ꯁꯝ ꯑꯗꯨꯁꯨ ꯃꯤꯅ ꯆꯤꯡꯕꯒꯨꯝꯅ ꯂꯥꯛ ꯂꯥꯛꯇꯨꯅ ꯑꯃꯨꯛ ꯑꯃꯨꯛ ꯆꯤꯡꯕꯁꯨ ꯇꯧ꯫ ꯃꯅꯥꯛꯇ ꯃꯤ ꯑꯃ ꯆꯠꯄꯒꯨꯝꯅꯁꯨ ꯃꯃꯤ ꯇꯥꯔꯤ꯫ ꯃꯤꯍꯨꯟ ꯊꯧꯍꯨꯟ ꯌꯥꯎꯗ꯭ꯔꯕ ꯊꯣꯏꯕꯅ ꯌꯨꯝꯗꯨꯗꯗꯤ ꯆꯪꯍꯧꯔꯒꯦ ꯍꯥꯏꯗꯨꯅ ꯆꯨꯔꯤ ꯇꯥꯐꯝꯗꯒꯤ ꯃꯈꯣꯡ ꯊꯥꯡꯒꯠꯂꯛꯄꯗ ꯈꯣꯡꯐꯝ ꯆꯥꯍꯧꯗꯕꯗꯒꯤ ꯌꯥꯡꯀꯣꯛꯀ ꯀꯔꯤꯒ ꯎꯞꯁꯤꯟꯗꯨꯅ ꯇꯨꯔꯝꯃꯤ꯫ ꯊꯣꯏꯕ ꯍꯧꯒꯠꯀꯦꯗꯅ ꯇꯧꯔꯤ꯫ ꯑꯗꯨꯕꯨ ꯃꯥꯒꯤ ꯃꯥꯡꯗ ꯃꯨꯁꯤꯟ ꯃꯨꯕ ꯑꯃ, ꯅꯤꯄꯥꯒꯤ ꯁꯕꯥꯟ ꯃꯥꯟꯕ ꯑꯃ ꯂꯦꯞꯇꯨꯅ ꯂꯩꯔꯤ꯫ ꯃꯇꯨꯡ ꯑꯗꯣꯝꯗꯅ ꯁꯥꯔꯣꯏ ꯉꯥꯔꯣꯏ ꯚꯨꯠ ꯄ꯭ꯔꯦꯠꯁꯤꯡ ꯑꯗꯨꯅ ꯃꯈꯣꯡ ꯑꯅꯤꯗꯨ ꯄꯥꯏꯗꯨꯅ ꯆꯤꯡꯕ ꯍꯧꯔꯦ꯫ ꯀꯥ ꯃꯅꯨꯡꯗꯅ ꯅꯤꯀꯤꯇꯥ ꯃꯇꯩꯅ ꯇꯨꯁꯤꯟꯈꯤꯕꯒꯨꯝ ꯃꯈꯣꯜ ꯇꯥꯕꯗꯨꯗ ꯃꯄꯥꯜꯗ ꯊꯣꯔꯛꯏ ꯈꯪꯂꯥꯎ ꯂꯥꯎꯔꯒ, "ꯄꯟꯊꯧ! ꯄꯟꯊꯧ!" ꯅꯤꯀꯤꯇꯥ ꯃꯈꯣꯡ ꯃꯈꯨꯠ ꯊꯛ ꯊꯛ ꯅꯤꯛꯄ ꯃꯈꯩ ꯂꯦꯞꯂꯤ꯫ ꯄꯟꯊꯧꯁꯨ ꯅꯤꯀꯤꯇꯥꯅ ꯂꯥꯎꯔꯛꯄꯗꯨ ꯇꯥꯔꯗꯨꯅ ꯃꯄꯥꯜꯗ ꯊꯣꯔꯛꯂꯤ꯫ ꯇꯧꯔꯝꯂꯤꯕ ꯃꯇꯧ ꯑꯗꯨ ꯊꯣꯏꯕꯗꯤ ꯑꯍꯥꯡꯕ ꯃꯂꯪꯗ ꯇꯥꯎꯔꯒ ꯂꯩꯔꯝꯃꯤ꯫ ꯄꯟꯊꯧꯅ ꯃꯈꯨꯠꯇ ꯏꯁꯤꯡ ꯈꯔ ꯂꯧꯔꯒ ꯃꯟꯇ꯭ꯔ ꯁꯣꯟꯗꯨꯅ ꯏꯁꯤꯡ ꯑꯗꯨꯕꯨ ꯆꯥꯏꯈꯠꯂꯝꯃꯤ꯫ ꯈꯨꯗꯛꯇ ꯊꯣꯏꯕ ꯂꯩꯃꯥꯏꯗ ꯇꯥꯔꯦ꯫ ꯅꯤꯀꯤꯇꯥ ꯃꯇꯩꯒꯤ ꯃꯅꯥꯛꯇ ꯆꯦꯟꯁꯤꯟꯗꯨꯅ ꯃꯇꯩꯕꯨ ꯁꯧꯒꯠꯄꯤꯔꯝꯃꯤ꯫ ꯁꯅꯥꯊꯣꯏ ꯂꯩꯔꯤꯕ ꯀꯥ ꯑꯗꯨꯗ ꯑꯃꯨꯛ ꯆꯪꯂꯛꯂꯝꯃꯤ꯫ ꯄꯟꯊꯧꯅ ꯃꯈꯨꯠ ꯈꯨꯗꯣꯝꯕꯤꯗꯨꯅ ꯁꯅꯥꯊꯣꯏꯒꯤ ꯃꯔꯥꯏꯕꯛꯇ ꯊꯝꯂꯝꯃꯤ꯫ ꯑꯗꯨꯒ ꯃꯉꯣꯟꯗ ꯇꯣꯡꯁꯤꯜꯂꯤꯕ ꯐꯠꯇ꯭ꯔꯕ ꯚꯨꯠ ꯄ꯭ꯔꯦꯠꯁꯤꯡ ꯑꯗꯨꯕꯨ ꯀꯧꯊꯣꯛꯂꯝꯃꯤ꯫ ꯄꯟꯊꯧ ꯃꯥꯒꯤ ꯃꯈꯨꯠ ꯑꯅꯤꯗꯨ ꯐꯠ ꯂꯥꯎꯅ ꯁꯠꯇꯣꯛꯏ꯫ ꯁꯅꯥꯊꯣꯏ ꯃꯈꯨꯠ ꯄꯨꯜꯂꯤꯕꯗꯨ ꯁꯠꯇꯣꯛꯅꯕ ꯀꯟꯅ ꯍꯣꯠꯅꯔꯤ꯫ ꯃꯁꯥꯁꯨ ꯂꯣꯡꯊꯦꯛ ꯊꯦꯛꯇꯣꯔꯛꯏ꯫ ꯑꯍꯧꯕ ꯈꯣꯟꯖꯦꯜꯗ ꯃꯥꯏꯕꯗꯨꯗ ꯍꯥꯏꯔꯛꯏ, "ꯑꯩꯕꯨ ꯄꯨꯜꯂꯤꯕꯁꯤ ꯀꯔꯤꯒꯤꯅꯣ? ꯊꯥꯗꯣꯛꯎ꯫ ꯅꯈꯣꯏ ꯑꯃꯠꯇ ꯑꯩꯅ ꯂꯦꯝꯅ ꯊꯥꯔꯣꯏ꯫ ꯍꯥꯠꯀꯅꯤ, ꯂꯣꯏꯅ ꯍꯥꯠꯀꯅꯤ꯫" ꯁꯅꯥꯊꯣꯏ ꯒ꯭ꯌꯥꯟ ꯇꯥꯗꯅ ꯐꯃꯨꯡ ꯑꯗꯨꯗ ꯑꯃꯨꯛ ꯊꯪꯅꯕ ꯃꯤꯀꯨꯞꯇ ꯇꯥꯈ꯭ꯔꯦ꯫ ꯄꯟꯊꯧꯅ, "ꯉꯁꯤꯒꯤꯗꯤ ꯄꯣꯊꯥꯖꯔꯁꯅꯨꯗ꯫ ꯌꯦꯡꯉꯨ, ꯑꯁꯨꯝꯅ ꯀꯨꯏꯅ ꯂꯩꯁꯤꯜꯂꯛꯂꯕꯗꯤ ꯅꯨꯄꯤ ꯃꯆꯥꯁꯤꯒꯤ ꯊꯋꯥꯏꯁꯨ ꯃꯥꯡꯉꯅꯤ, ꯀꯟꯕ ꯉꯝꯂꯣꯏ꯫ ꯆꯠꯂꯣ, ꯆꯠꯂꯣ, ꯅꯈꯣꯏꯁꯨ ꯄꯣꯊꯥꯔꯨꯔꯣ꯫" ꯑꯁꯨꯝꯅ ꯅꯨꯃꯤꯗꯥꯡꯗꯨꯃ ꯍꯧꯈ꯭ꯔꯦ꯫ ꯅꯣꯡꯉꯥꯜꯂꯛꯄ ꯃꯇꯝ, ꯅꯨꯃꯤꯠꯁꯨ ꯍꯥꯏꯒꯠꯂꯛꯄꯗ ꯉꯥꯏ꯫ ꯊꯣꯏꯕ ꯈꯣꯟꯖꯦꯜ ꯑꯃꯅ ꯀꯧꯔꯤ, "ꯇꯥꯃꯣ, ꯇꯥꯃꯣ, ꯑꯩ ꯌꯥꯝ ꯋꯥꯔꯦ꯫ ꯈꯨꯠ ꯄꯨꯜꯂꯤꯕꯁꯤ ꯀꯔꯤꯒꯤꯅꯣ? ꯂꯧꯊꯣꯛꯑꯣ꯫" ꯊꯣꯏꯕ ꯇꯨꯝꯂꯝꯕꯗꯒꯤ ꯐꯠ ꯂꯥꯎꯅ ꯍꯧꯒꯠꯂꯛꯇꯨꯅ ꯊꯣꯡꯅꯥꯎꯗꯒꯤ ꯃꯥꯒꯤ ꯅꯨꯄꯤꯅ ꯂꯩꯔꯤꯕ ꯀꯥꯗꯨꯗ ꯌꯦꯡꯂꯛꯏ꯫ ꯑꯇꯞꯄ ꯈꯣꯟꯖꯦꯜꯅ ꯃꯅꯥꯀꯣꯡꯗꯨꯗ ꯍꯟꯖꯤꯟ ꯍꯟꯖꯤꯟ ꯌꯩꯔꯕꯗ ꯐꯃꯨꯡꯗꯒꯤ ꯀꯨꯝꯊꯗꯨꯅ ꯊꯣꯔꯛꯂꯤ꯫ ꯂꯣꯜꯂꯤꯕ ꯊꯣꯡ ꯑꯗꯨ ꯇꯞꯅ ꯍꯥꯡꯗꯣꯛꯏ꯫ ꯁꯅꯥꯊꯣꯏꯅ ꯍꯤꯛꯅ ꯍꯤꯛꯅ ꯀꯞꯄꯗꯨ ꯎꯕꯗ ꯊꯣꯏꯕ ꯈꯥꯡꯕ ꯉꯝꯗ꯭ꯔꯗꯨꯅ ꯄꯨꯜꯂꯤꯕꯁꯤꯡ ꯑꯗꯨ ꯂꯧꯊꯣꯛꯂꯤ꯫ ꯉꯥꯏꯍꯥꯛꯀꯤ ꯃꯇꯨꯡꯗ ꯁꯛꯂꯣꯟ ꯑꯃꯅ ꯊꯣꯏꯕꯕꯨ ꯈꯪꯏꯟ ꯏꯜꯂꯝꯂꯒ ꯃꯄꯥꯜ ꯑꯗꯣꯝꯗ ꯆꯦꯟꯊꯣꯛꯈ꯭ꯔꯦ ꯁꯅꯥꯊꯣꯏ꯫ ꯄꯟꯊꯧꯒꯤ ꯌꯨꯝ ꯑꯗꯨꯒꯤ ꯃꯅꯤꯡꯗ ꯂꯩꯔꯤꯕ ꯑꯁꯣꯡꯕ ꯃꯤꯅ ꯆꯪꯅꯗ꯭ꯔꯕ ꯃꯐꯝ ꯑꯗꯨꯗ ꯆꯦꯟꯁꯤꯟꯈꯤꯔꯝꯃꯤ꯫ ꯊꯣꯏꯕ ꯁꯅꯥꯊꯣꯏꯕꯨ ꯀꯧꯗꯨꯅ ꯇꯥꯟꯅꯔꯛꯏ꯫ ꯄꯟꯊꯧꯁꯨ ꯃꯄꯥꯜꯗ ꯂꯥꯡꯕꯗꯨ ꯇꯥꯔꯗꯨꯅ ꯊꯣꯔꯛꯂꯤ꯫ "ꯏꯕꯨꯡꯉꯣ, ꯀꯩꯗꯧꯔꯦ?" ꯊꯣꯏꯕꯅ, "ꯄꯟꯊꯧ, ꯑꯩꯒꯤ ꯅꯨꯄꯤ ꯁꯅꯥꯊꯣꯏꯗꯨ ꯆꯠꯈ꯭ꯔꯦ꯫ ꯑꯁꯣꯡꯕ ꯃꯔꯛꯁꯤꯗ ꯆꯪꯈ꯭ꯔꯦ꯫" ꯄꯟꯊꯧꯅ, "ꯏꯍꯦ, ꯂꯨꯗꯧꯔꯤꯗ꯫ ꯁꯦ, ꯁꯦ, ꯋꯥ ꯍꯥꯏꯒꯦ꯫ ꯍꯧꯖꯤꯛꯇꯤ ꯃꯥꯕꯨ ꯊꯤꯕ ꯌꯥꯗ꯭ꯔꯤ꯫ ꯍꯣꯔꯦꯟ ꯌꯥꯆꯪꯂꯛꯄꯗꯅꯦ, ꯂꯥꯏꯔꯣꯟ ꯇꯤꯂꯣꯟ ꯁꯣꯜꯂꯒ ꯊꯤꯒꯗꯕꯅꯤ꯫ ꯀꯔꯤꯝ ꯇꯧꯔꯣꯏꯁꯤ, ꯄꯥꯈꯠꯀꯅꯨ꯫" ꯊꯣꯏꯕ ꯃꯄꯨꯛꯅꯤꯡꯗꯗꯤ ꯋꯥꯗꯕ ꯉꯝꯗꯦ꯫ ꯑꯗꯨꯕꯨ ꯉꯥꯏꯕ ꯇꯥꯕꯅꯤ ꯃꯇꯝ ꯑꯗꯨ꯫ ꯌꯥꯆꯪꯂꯛꯄ ꯁꯟꯙ꯭ꯌꯥ ꯋꯥꯏꯔꯝ ꯑꯣꯏꯁꯤꯜꯂꯛꯂꯤ꯫ ꯅꯤꯀꯤꯇꯥꯗꯤ ꯌꯨꯝ ꯑꯗꯨꯗ ꯂꯩꯍꯧꯕ ꯇꯥꯔꯦ꯫ ꯄꯟꯊꯧꯅ ꯄꯤꯔꯤꯕ ꯍꯩ ꯆꯝꯄ꯭ꯔꯥ ꯑꯗꯨꯕꯨ ꯃꯈꯨꯠꯇꯒꯤ ꯇꯥꯗꯅꯕ ꯁꯦꯟꯅꯕꯅ ꯃꯥꯒꯤ ꯃꯊꯧꯅꯤ꯫ ꯄꯟꯊꯧꯒ ꯊꯣꯏꯕꯒ ꯃꯈꯨꯠꯇ ꯃꯩꯔꯥ ꯄꯥꯏꯗꯨꯅ ꯑꯁꯣꯡꯕ ꯅꯥꯔꯛ ꯑꯗꯨꯗ ꯆꯪꯕ ꯍꯧꯔꯛꯂꯤ꯫ ꯏꯁꯤꯡꯁꯨ ꯈꯔ ꯈꯔ ꯂꯩ꯫ ꯅꯥꯀꯜ ꯌꯦꯠꯇ ꯁꯤꯡꯅꯥꯡꯅ ꯁꯔꯛ ꯀꯨꯝꯒꯩ ꯍꯧꯏ꯫ ꯈꯔ ꯆꯪꯁꯤꯜꯂꯕ ꯃꯇꯨꯡꯗ ꯄꯟꯊꯧꯅ ꯏꯪꯒꯤꯠ ꯇꯧꯔꯛꯏ꯫ ꯆꯠꯂꯝꯕꯗꯒꯤ ꯈꯪꯂꯦꯞ ꯂꯦꯞꯂꯤ꯫ ꯃꯃꯥꯡꯗ ꯂꯦꯞꯂꯤꯕ ꯐꯤꯕꯝ ꯀꯥꯏꯔꯕ ꯅꯤꯄꯥꯗꯨꯅ ꯃꯈꯣꯏꯕꯨ ꯇꯝꯅ ꯆꯥꯔꯒꯦ ꯃꯇꯥꯒꯨꯝ ꯆꯪꯁꯤꯜꯂꯛꯂꯤꯕ꯫ ꯄꯟꯊꯧꯁꯨ ꯇꯧꯔꯤꯕ ꯁꯛꯇ꯭ꯔ ꯃꯌꯥꯝ ꯑꯗꯨꯅ ꯊꯨꯃꯟꯕꯗꯒꯤ ꯃꯈꯥꯗ ꯎꯞꯄꯒ ꯇꯥꯔꯝꯃꯤ꯫ ꯊꯣꯏꯕꯁꯨ ꯃꯈꯣꯡ ꯄꯥꯏꯔꯒ ꯆꯤꯡꯕ ꯍꯧꯈ꯭ꯔꯦ꯫ ꯑꯅꯥꯕꯒꯤ ꯆꯩꯅꯥꯅ ꯈꯥꯡꯕ ꯉꯝꯗ꯭ꯔꯗꯨꯅ ꯊꯣꯏꯕ ꯀꯟꯅ ꯂꯥꯎꯕ ꯍꯧꯏ, "ꯄꯟꯊꯧ! ꯄꯟꯊꯧ!" ꯈꯨꯗꯛꯇ ꯄꯟꯊꯧꯅ ꯍꯧꯒꯠꯇꯨꯅ ꯉꯛꯁꯝꯗ ꯁꯤꯔꯤꯕ ꯂꯤꯛ ꯑꯗꯨ ꯅꯤꯄꯥꯗꯨꯒꯤ ꯉꯛꯁꯝꯗ ꯂꯪꯗꯨꯅ ꯍꯨꯛꯆꯤꯜꯂꯝꯃꯤ꯫ ꯆꯤꯡꯂꯝꯕꯗꯨ ꯐꯠ ꯊꯥꯗꯣꯛꯂꯒ ꯅꯤꯄꯥꯗꯨ ꯂꯦꯞꯄꯤ꯫ ꯄꯟꯊꯧꯅ ꯆꯪꯁꯤꯟꯗꯨꯅ ꯃꯟꯇ꯭ꯔ ꯁꯣꯜꯂꯒ ꯊꯋꯥꯏ ꯑꯗꯨꯕꯨ ꯇꯨꯝꯅ ꯃꯥꯡꯍꯜꯂꯝꯃꯤ꯫ ꯊꯣꯏꯕ ꯃꯁꯥꯗ ꯏ ꯊꯣꯛꯇꯨꯅ ꯆꯩꯅꯥꯅ ꯇꯥꯗꯨꯅ ꯂꯩꯔꯤ꯫ ꯃꯐꯝ ꯑꯗꯨꯃꯛꯇꯗ ꯅꯨꯄꯤꯒꯤ ꯈꯣꯟꯖꯦꯜ ꯑꯃꯅ ꯈꯥꯛꯅ ꯈꯥꯛꯅꯁꯨ ꯅꯣꯛꯂꯤ꯫ "ꯍꯦ ꯃꯥꯏꯕ, ꯅꯪꯅ ꯁꯅꯥꯊꯣꯏꯕꯨ ꯀꯟꯕ ꯉꯝꯂꯕꯗꯤ ꯀꯟꯖꯧ꯫ ꯑꯗꯨꯒꯅꯦ ꯍꯥꯏꯕꯤꯒꯦ ꯇꯥꯖꯧ, ꯅꯪꯅ ꯑꯩꯕꯨ ꯁꯤꯡꯅꯔꯤꯕꯗꯨ ꯅꯇꯤꯛ ꯅꯠꯇꯦ꯫ ꯑꯩꯒꯤ ꯂꯝꯕꯤꯗ ꯌꯦꯜꯂꯛꯀꯅꯨ꯫ ꯅꯊ꯭ꯋꯥꯏꯗꯨ ꯍꯤꯡꯅꯤꯡꯂꯕꯗꯤ ꯆꯦꯟꯖꯈ꯭ꯔꯣ꯫" ꯄꯟꯊꯧꯅ, "ꯍꯦ ꯅꯨꯄꯤ, ꯅꯪꯅ ꯃꯁꯤ ꯄꯨꯝꯅꯃꯛ ꯇꯧꯔꯤꯕꯁꯦ ꯅꯪꯉꯣꯟꯗ ꯀꯔꯤ ꯇꯣꯡꯖꯩ? ꯅꯪ ꯉꯁꯤꯗꯤ ꯑꯩꯒꯤ ꯈꯨꯕꯥꯛꯇ ꯁꯤꯔꯒ ꯁꯤ, ꯆꯪꯂꯒ ꯆꯪ ꯌꯦꯡꯂꯕ ꯇꯥꯔꯦꯗꯅ꯫" ꯈꯪꯍꯧꯗꯅ ꯄꯟꯊꯧꯒꯤ ꯃꯈꯣꯡ ꯑꯅꯤꯃꯛ ꯑꯗꯨ ꯎꯔꯤꯅ ꯌꯦꯠꯁꯤꯜꯂꯛꯈꯤꯕ꯫ ꯑꯁꯣꯝꯗꯅ ꯅꯤꯀꯤꯇꯥ ꯃꯈꯨꯠ ꯑꯅꯤꯗꯨꯅ ꯄꯥꯏꯔꯤꯕ ꯍꯩ ꯑꯗꯨ ꯃꯁꯛ ꯃꯑꯣꯡ ꯍꯣꯡꯗꯨꯅ ꯂꯤꯟ ꯑꯣꯏꯅ ꯎꯔꯛꯂꯦ꯫ ꯂꯤꯟ ꯀꯣꯟꯁꯤꯜꯂꯒ ꯃꯈꯨꯠ ꯑꯗꯨꯅ ꯀꯟꯅ ꯄꯥꯏꯁꯤꯟꯕꯒꯤ ꯃꯑꯣꯡꯗ ꯈꯪꯂꯗꯨꯅ ꯈꯪꯂꯪ ꯂꯪꯊꯣꯛꯏ꯫ ꯅꯤꯀꯤꯇꯥ ꯊꯣꯡꯗꯨꯒꯤ ꯃꯔꯨꯝꯗ ꯑꯉꯥꯡ ꯃꯆꯥꯅ ꯀꯣꯏꯆꯦꯟ ꯆꯦꯟꯗꯨꯅ ꯁꯥꯟꯅꯔꯛꯂꯤꯕꯗꯨ ꯎꯔꯤ꯫ ꯋꯥꯈꯜꯗ ꯈꯜꯂꯤ, "ꯃꯄꯥꯜ ꯊꯣꯛꯇꯨꯅ ꯌꯦꯡꯂꯨꯁꯤꯔꯥ ꯑꯩꯕꯨ?" ꯍꯥꯏꯗꯅ꯫ "ꯀꯗꯥꯏꯗꯒꯤ ꯑꯉꯥꯡꯅꯣꯅꯦ ꯍꯧꯖꯤꯛ ꯑꯣꯏꯔꯛꯂꯤꯕꯁꯤꯕꯨ? ꯃꯁꯤ ꯃꯤꯗꯤ ꯑꯣꯏꯔꯝꯂꯣꯏ꯫" ꯏꯃꯨꯡꯗꯨꯗꯗꯤ ꯆꯪꯉꯛꯄ ꯉꯝꯂꯝꯗꯦ꯫ ꯉꯁꯥꯏ ꯄꯟꯊꯧꯅ ꯁꯤꯡꯂꯝꯂꯤꯕ ꯂꯩ ꯑꯗꯨꯒꯤ ꯋꯥꯡꯃꯗꯅꯤ ꯂꯪꯂꯤꯕꯗꯨ꯫ ꯀꯦꯟꯗꯜ ꯊꯥꯜꯂꯤꯕꯗꯨ ꯅꯨꯡꯁꯤꯠꯅ ꯃꯨꯊꯠꯂꯒꯦ ꯃꯇꯥꯒꯨꯝ ꯍꯨꯝꯖꯤꯜꯂꯛꯏ꯫ ꯅꯤꯀꯤꯇꯥ ꯉꯁꯥꯏ ꯂꯤꯟꯗꯨꯒꯤ ꯃꯥꯏꯀꯩꯗ ꯑꯃꯨꯛ ꯌꯦꯡꯂꯛꯏ꯫ ꯂꯤꯟꯗꯨ ꯎꯗ꯭ꯔꯤ꯫ ꯆꯝꯄ꯭ꯔꯥꯗꯨ ꯇꯥꯗꯨꯅ ꯂꯩꯕꯗꯨ ꯎꯔꯤ꯫ ꯆꯪꯁꯤꯟꯗꯨꯅ ꯑꯃꯨꯛ ꯈꯨꯜꯂꯒ ꯃꯁꯤ ꯑꯃꯗ ꯃꯁꯥ ꯄꯨꯝꯕ ꯅꯤꯛꯇꯨꯅ ꯃꯃꯤꯠ ꯎꯏꯁꯤꯟꯗꯨꯅ ꯂꯩꯈ꯭ꯔꯦ꯫ ꯄꯟꯊꯧꯅ ꯃꯈꯣꯡꯗ ꯄꯨꯟꯁꯤꯜꯂꯛꯂꯤꯕ ꯎꯔꯤꯁꯤꯡ ꯑꯗꯨ ꯃꯍꯥꯛꯀꯤ ꯈꯨꯠꯁꯨ ꯊꯥꯡꯂꯦꯟ ꯑꯗꯨꯅ ꯁꯠꯇꯣꯛꯇꯨꯅ ꯀꯛꯊꯠꯂꯤ꯫ ꯈꯪꯍꯧꯗꯅ ꯅꯨꯄꯤꯒꯤ ꯊꯋꯥꯏ ꯑꯗꯨ ꯄꯟꯊꯧꯕꯨ ꯍꯥꯠꯂꯒꯦ ꯍꯥꯏꯗꯨꯅ ꯌꯥꯡꯅ ꯄꯥꯏꯁꯤꯜꯂꯛꯂꯝꯃꯤ꯫ ꯄꯥꯏꯔꯝꯂꯤꯕ ꯊꯥꯡ ꯑꯗꯨꯅ ꯅꯨꯄꯤ ꯑꯗꯨꯒꯤ ꯃꯕꯨꯛꯇ ꯆꯕꯨꯛ ꯂꯥꯎꯅ ꯊꯤꯟꯈ꯭ꯔꯦ꯫ ꯃꯃꯤꯠꯇꯨ ꯈꯥꯅ ꯌꯦꯡꯂꯝꯂꯒ ꯃꯁꯥ ꯄꯨꯝꯕ ꯅꯨꯡꯁꯤꯠꯀꯤ ꯀꯣꯌꯣꯝꯗ ꯆꯥꯏꯊꯣꯛꯈ꯭ꯔꯦ꯫ ꯊꯣꯏꯕ ꯇꯞꯅ ꯇꯞꯅ ꯍꯧꯒꯠꯂꯛꯇꯨꯅ ꯄꯟꯊꯧꯒ ꯄꯨꯟꯅ ꯃꯍꯥꯛꯀꯤ ꯅꯨꯄꯤꯕꯨ ꯊꯤꯕ ꯑꯃꯨꯛ ꯍꯧꯔꯦ꯫ ꯏꯪꯂꯕ ꯏꯁꯤꯡ ꯑꯗꯨꯗ ꯃꯁꯥ ꯇꯪꯈꯥꯏ ꯑꯃ ꯂꯨꯞꯁꯤꯟꯗꯨꯅ ꯂꯩꯔꯤꯕꯗꯨ ꯎꯔꯦ꯫ ꯊꯨꯅꯃꯛ ꯆꯪꯁꯤꯟꯗꯨꯅ ꯆꯤꯡꯈꯠꯄꯤꯔꯕ ꯃꯇꯨꯡ ꯄꯝꯗꯨꯅ ꯌꯨꯝ ꯐꯥꯎꯕ ꯄꯨꯔꯛꯏ꯫ ꯄꯟꯊꯧꯅ, "ꯉꯁꯤꯒꯤꯗꯤ ꯄꯣꯊꯥꯔꯣ꯫ ꯅꯈꯣꯏꯁꯨ ꯍꯌꯦꯡ ꯅꯣꯡ ꯉꯥꯟꯕꯒ ꯅꯁꯥ ꯁꯦꯡꯗꯣꯛꯂꯒ ꯃꯈꯥ ꯆꯠꯊꯔꯁꯤ꯫" ꯑꯍꯤꯡꯗꯨꯁꯨ ꯌꯥꯝꯅ ꯆꯤꯛꯏ꯫ ꯊꯣꯏꯕ ꯅꯣꯡ ꯉꯥꯟꯕ ꯉꯥꯏꯕꯗ ꯑꯋꯥꯕ ꯑꯃ ꯑꯣꯏꯔꯝꯃꯤ꯫ ꯃꯤꯀꯞ ꯊꯣꯔꯛꯄꯗ ꯅꯨꯃꯤꯠꯁꯨ ꯌꯥꯀꯥꯏꯔꯝꯂꯤ꯫ ꯅꯤꯀꯤꯇꯥꯅ ꯃꯁꯤꯒꯤ ꯃꯁꯥꯗꯨ ꯏꯁꯤꯡꯅ ꯁꯦꯡꯗꯣꯛꯄꯤꯔꯤ꯫ ꯄꯟꯊꯧꯅ ꯄꯨꯖꯥ ꯇꯧꯅꯕ ꯁꯨꯃꯥꯡꯗ ꯄꯣꯠꯂꯝꯁꯤꯡ ꯂꯥꯡꯂꯤ꯫ ꯁꯅꯥꯊꯣꯏꯒꯤ ꯃꯁꯥꯗ ꯌꯦꯠꯂꯤꯕ ꯁꯣꯏꯔꯦꯜꯁꯤꯡ ꯑꯗꯨ ꯈꯥꯏꯗꯣꯛꯄ ꯍꯧꯔꯛꯂꯝꯃꯤ꯫ ꯁꯣꯝꯗꯅ ꯀꯥꯗ ꯁꯅꯥꯊꯣꯏꯁꯨ ꯒ꯭ꯌꯥꯟ ꯈꯔ ꯈꯔ ꯂꯥꯛꯄꯒꯨꯝ ꯇꯧꯏ꯫ ꯎꯏꯁꯤꯜꯂꯝꯕ ꯃꯃꯤꯠ ꯑꯅꯤ ꯑꯗꯨ ꯇꯞꯅ ꯄꯥꯡꯊꯣꯛꯇꯨꯅ ꯅꯤꯀꯤꯇꯥꯗ ꯌꯦꯡꯂꯛꯂꯝꯃꯤ꯫ ꯃꯆꯤꯜꯗ "ꯇꯥꯃꯣ, ꯇꯥꯃꯣ" ꯍꯥꯏꯗꯨꯅ ꯁꯣꯜꯂꯤ꯫ ꯅꯤꯀꯤꯇꯥ ꯃꯇꯩꯕꯨ ꯀꯧꯔꯨꯗꯨꯅ ꯁꯅꯥꯊꯣꯏꯒꯤ ꯃꯅꯥꯛꯇ ꯂꯩꯔꯤ꯫ ꯄꯟꯊꯧꯁꯨ ꯂꯥꯏꯒꯤ ꯊꯧꯔꯝ ꯄꯥꯡꯊꯣꯛꯄ ꯂꯣꯏꯔꯗꯨꯅ ꯆꯪꯂꯛꯂꯝꯃꯤ꯫ ꯋꯥꯔꯤ ꯄꯨꯝꯕ ꯍꯧꯕꯗꯒꯤ ꯂꯣꯏꯕ ꯐꯥꯎꯕ ꯁꯅꯥꯊꯣꯏꯒꯤ ꯃꯐꯝꯗ ꯂꯤꯔꯤ꯫ ꯃꯊꯪꯒꯤ ꯅꯨꯃꯤꯠꯇ ꯄꯟꯊꯧꯗ ꯉꯝꯖꯕ ꯈꯔ ꯀꯠꯆꯔꯝꯂꯒ ꯌꯨꯝ ꯃꯥꯏꯀꯩ ꯄꯥꯡꯂꯛꯂꯤ꯫ ꯌꯨꯝ ꯌꯧꯕꯒ ꯁꯅꯥꯊꯣꯏ ꯑꯃꯗꯤ ꯅꯤꯀꯤꯇꯥꯒꯤ ꯃꯃꯥ ꯑꯗꯨ ꯂꯩꯈꯤꯗꯕꯒꯤ ꯄꯥꯎ ꯇꯥꯔꯤ꯫ ꯅꯤꯀꯤꯇꯥꯅ, "ꯐꯠꯇ꯭ꯔꯕ ꯃꯤꯗꯤ ꯀꯨꯏꯅ ꯍꯤꯡꯂꯨꯕꯒꯤ ꯃꯃꯜ ꯌꯥꯎꯗꯦ" ꯍꯥꯏꯅ ꯍꯤꯛꯅ ꯍꯤꯛꯅꯁꯨ ꯀꯞꯊꯣꯛꯆꯔꯛꯏ꯫ ꯃꯁꯤꯅ ꯊꯦꯝꯖꯤꯟꯕꯤꯔꯤ ꯃꯅꯥꯎꯅꯨꯄꯤꯕꯨ꯫ ꯃꯇꯝ ꯀꯨꯏꯅ ꯌꯨꯝ ꯊꯥꯗꯣꯛꯂꯨꯕꯒꯤ ꯑꯃꯣꯠꯄꯁꯤꯡ ꯑꯗꯨ ꯃꯆꯤꯜ ꯃꯅꯥꯎ ꯁꯦꯡꯗꯣꯛꯅꯕ ꯍꯣꯠꯅꯔꯤ꯫ ꯇꯥꯟꯖꯥꯁꯤꯗ ꯁꯅꯥꯊꯣꯏꯒꯤ ꯃꯕꯨꯛꯇ ꯑꯅꯥꯕ ꯐꯥꯎꯔꯛꯇꯨꯅ ꯃꯈꯥꯗ ꯇꯨꯔꯝꯃꯤ꯫ ꯅꯤꯀꯤꯇꯥꯅ, "ꯏꯆꯦ, ꯏꯆꯦ, ꯏꯇꯩ!" ꯍꯣꯁꯄꯤꯇꯥꯜꯗꯅꯤ꯫ ꯗꯣꯛꯇꯔꯅ, "ꯀꯩꯁꯨ ꯊꯣꯏꯅ ꯑꯀꯥꯏꯕ ꯌꯥꯎꯗ꯭ꯔꯦꯗ꯫ ꯃꯁꯥꯗ ꯑꯋꯥꯕ ꯄꯤꯗꯅꯕ ꯌꯥꯔꯤꯕ ꯃꯈꯩ ꯍꯣꯠꯅꯁꯤ꯫" ꯊꯣꯏꯕꯅ, "ꯌꯥꯝꯅ ꯅꯨꯡꯉꯥꯏꯖꯔꯦ, ꯗꯣꯛꯇꯔ꯫" ꯊꯥ 8ꯒꯤ ꯃꯇꯨꯡꯗ ꯁꯅꯥꯊꯣꯏ ꯃꯆꯥꯅꯨꯄꯤ ꯑꯃ ꯄꯣꯛꯆꯔꯝꯃꯤ꯫ ꯗꯣꯛꯇꯔꯗꯒꯤ ꯗꯤꯁꯆꯥꯔꯖ ꯇꯧꯒꯗꯕ ꯅꯣꯡꯃ ꯋꯥꯠꯂꯤ꯫ ꯑꯍꯤꯡ ꯑꯗꯨꯗ ꯁꯅꯥꯊꯣꯏꯁꯨ ꯅꯨꯡꯉꯥꯏꯅ ꯇꯨꯝꯂꯤꯕ ꯅꯥꯀꯜꯗ ꯄꯤꯛꯂꯤꯕꯤ ꯃꯆꯥꯅꯨꯄꯤ ꯑꯗꯨ ꯇꯨꯝꯂꯤ꯫ ꯈꯪꯍꯧꯗꯅ ꯃꯆꯥꯅꯨꯄꯤ ꯑꯗꯨ ꯑꯍꯥꯡꯕꯗ ꯄꯥꯏꯈꯠꯇꯨꯅ ꯃꯃꯤꯠ ꯑꯅꯤꯃꯛ ꯉꯧꯔꯣꯛ ꯉꯧꯅ ꯃꯃꯥꯗ ꯌꯦꯡꯂꯒ ꯅꯣꯛꯁꯤꯜꯂꯤ, ꯈꯤ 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 ꯍꯥꯏꯗꯨꯅ꯫